ꯂꯩꯉꯥꯛꯁꯦ, ꯑꯩ ꯉꯁꯥꯏꯒꯤ ꯆꯥꯔꯖ ꯇꯧꯔꯛꯏꯕ ꯃꯌꯥꯝ ꯑꯃ ꯑꯃ ꯍꯥꯏꯔꯛꯄ ꯃꯌꯥꯝꯗꯣ ꯑꯩ ꯂꯣꯏ ꯇꯣꯛꯑꯒꯦ꯫ ꯏꯔꯥꯡꯁꯤ ꯂꯣꯏꯁꯤꯟꯒꯦ ꯍꯥꯏ ꯇꯥꯔꯒꯗꯤ ꯁꯔꯀꯥꯔ ꯃꯊꯧ ꯇꯥꯍꯟꯁꯦ ꯍꯥꯏꯕꯅꯦ ꯑꯩꯈꯣꯏꯅ ꯍꯥꯏꯖꯔꯤꯁꯦ꯫ ꯑꯗꯨꯒ MP ꯑꯅꯤꯁꯦ ꯑꯣꯄꯣꯖꯤꯁꯟꯒꯤ MPꯅꯦ꯫ MPꯗ ꯑꯗꯨꯝ ꯇꯥꯏꯅꯔꯒ ꯑꯩꯈꯣꯏ ꯁꯣꯂꯨꯁꯟ ꯄꯨꯔꯛꯄ ꯉꯝꯃꯣꯏ꯫ ꯔꯨꯂꯤꯡꯗ ꯂꯩꯔꯤꯕ, ꯁꯔꯀꯥꯔ ꯄꯥꯏꯔꯤꯕ ꯑꯣꯅꯔꯦꯕꯜ ꯄ꯭ꯔꯥꯏꯝ ꯃꯤꯅꯤꯁꯇꯔꯗ ꯀꯣꯡꯒ꯭ꯔꯦꯁꯀꯤ MPꯅ ꯄꯥꯔꯂꯤꯌꯥꯃꯦꯟꯗ ꯃꯅꯤꯄꯨꯔ ꯄ꯭ꯔꯖꯥ ꯃꯤꯌꯥꯝꯅ ꯑꯃꯁꯨꯡ BJP ꯁꯔꯀꯥꯔꯅ ꯍꯥꯏꯍꯟꯅꯤꯡꯕ ꯋꯥꯐꯝ ꯍꯥꯏꯍꯧꯗ꯭ꯔꯦ, ꯃꯈꯣꯏꯅ ꯑꯩꯈꯣꯏꯅ ꯊꯥꯡꯒꯠꯍꯟꯅꯤꯡꯕ ꯏꯁꯨ ꯊꯥꯡꯒꯠꯍꯧꯗ꯭ꯔꯦꯅ ꯈꯟꯕ ꯇꯥꯔꯒꯗꯤ, ꯃꯈꯣꯏꯅ ꯆꯤꯊꯍꯧꯔꯦ ꯈꯜꯂꯤꯕ ꯋꯥ ꯃꯌꯥꯝ, ꯃꯅꯤꯄꯨꯔꯒꯤꯗꯃꯛꯇ ꯄꯥꯔꯂꯤꯌꯥꯃꯦꯟꯗ ꯄꯨꯈꯠꯍꯟꯅꯤꯡꯉꯤꯕ ꯋꯥ ꯃꯌꯥꯝꯗꯣ ꯄꯨꯂꯞ ꯀꯝꯄꯥꯏꯜ ꯇꯧꯔꯒ ꯑꯣꯅꯔꯦꯕꯜ ꯆꯤꯐ ꯃꯤꯅꯤꯁꯇꯔꯅ ꯏꯟꯗꯤꯌꯥꯒꯤ ꯄ꯭ꯔꯥꯏꯝ ꯃꯤꯅꯤꯁꯇꯔꯒꯤ ꯃꯅꯥꯛꯇ ꯆꯠꯂꯒ ꯄꯨꯡꯈꯥꯏ ꯑꯃꯇꯁꯨ, ꯃꯤꯅꯤꯠ 10-20ꯗꯁꯨ ꯐꯝꯃꯨꯔꯒ, ꯑꯩꯈꯣꯏꯅ ꯂꯩꯕꯥꯛꯀꯤꯗꯃꯛꯇ ꯁꯤ ꯇꯧꯍꯟꯅꯤꯡꯉꯦ ꯍꯥꯏꯗꯅ ꯃꯅꯤꯄꯨꯔꯒꯤ ꯆꯤꯐ ꯃꯤꯅꯤꯁꯇꯔꯅ ꯉꯁꯤ ꯐꯥꯎꯕ ꯄ꯭ꯔꯥꯏꯝ ꯃꯤꯅꯤꯁꯇꯔ ꯎꯅꯕ ꯉꯝꯗ꯭ꯔꯤꯁꯤ ꯀꯔꯤꯒꯤꯅꯣꯕ? ꯁꯔꯀꯥꯔ ꯄꯥꯏꯔꯤꯕ ꯑꯩꯈꯣꯏꯒꯤ ꯔꯨꯂꯤꯡ ꯄꯥꯔꯇꯤꯗ ꯂꯩꯕ ꯃꯤꯑꯣꯏꯁꯤꯡꯅ ꯑꯣꯄꯣꯖꯤꯁꯟꯒꯤ ꯃꯉꯥ, ꯑꯣꯄꯣꯖꯤꯁꯟꯒꯤ ꯄ꯭ꯔꯥꯏꯝ ꯃꯤꯅꯤꯁꯇꯔ ꯎꯅꯗꯦ ꯀꯅꯥꯅ ꯍꯥꯏꯈ꯭ꯔꯒꯦ? ꯂꯩꯕꯅꯗꯤ ꯁꯣꯝꯗ ꯄ꯭ꯔꯥꯏꯝ ꯃꯤꯅꯤꯁꯇꯔ ꯎꯅꯗꯦ ꯂꯩꯇꯦꯀꯣ꯫ ꯑꯩꯈꯣꯏꯅ ꯍꯥꯏꯅꯤꯡꯉꯤꯕꯗꯤ ꯀꯩꯅꯣ ꯍꯥꯏꯔꯀꯥꯟꯗ, ꯏꯔꯥꯡꯁꯤ ꯂꯣꯏꯁꯤꯟꯒꯦ ꯍꯥꯏ ꯇꯥꯔꯒꯗꯤ ꯇꯧꯒꯗꯕ ꯊꯕꯛꯁꯦ ꯁꯔꯀꯥꯔꯅꯅꯦ, ꯑꯣꯄꯣꯖꯤꯁꯟꯅ ꯅꯠꯇꯦ ꯍꯥꯏꯕꯅꯦ꯫ ꯑꯗꯨꯅ ꯑꯣꯄꯣꯖꯤꯁꯟꯗ ꯕ꯭ꯂꯦꯝ ꯇꯧꯔꯒ ꯁꯣꯂꯨꯁꯟ ꯄꯨꯔꯛꯄ ꯉꯝꯃꯣꯏ꯫ ꯑꯣꯅꯔꯦꯕꯜ ꯆꯤꯐ ꯃꯤꯅꯤꯁꯇꯔꯅ ꯄ꯭ꯔꯥꯏꯝ ꯃꯤꯅꯤꯁꯇꯔ ꯑꯝꯇꯪ ꯎꯅꯕꯤꯌꯣ꯫ ꯀꯣꯡꯒ꯭ꯔꯦꯁꯅ ꯇꯧꯗꯦ ꯈꯜꯂꯤꯕ ꯊꯕꯛ ꯃꯌꯥꯝꯗꯣ BJPꯅ ꯑꯝꯇꯪ ꯇꯧꯊꯣꯛꯄꯤꯔꯛꯑꯣ, ꯑꯗꯨꯒ ꯂꯩꯕꯥꯛ ꯄ꯭ꯔꯖꯥ ꯃꯤꯌꯥꯝꯅ ꯗꯤꯁꯥꯏꯠ ꯇꯧꯖꯁꯅꯨ꯫ ꯐ꯭ꯔꯦꯟꯁ, ꯑꯗꯒꯤ ꯅꯣꯏꯒꯤ ꯃꯤꯂꯤꯇꯦꯟꯁ ꯀꯔꯤ ꯀꯔꯤꯗꯣ ꯑꯗꯨꯁꯨ ꯂꯥꯛꯀꯦ꯫ ꯑꯗꯨ ꯂꯥꯛꯇ꯭ꯔꯤꯉꯩꯗ ꯀꯨꯀꯤꯒꯤ BJP MLA ꯇꯔꯦꯠ, ꯏꯟꯀ꯭ꯂꯨꯗꯤꯡ ꯇꯨ ꯃꯤꯅꯤꯁꯇꯔ, KPAꯒꯤ ꯑꯅꯤ, ꯃꯣꯏꯒ ꯆꯠꯃꯤꯟꯅꯕ BJPꯒ, ꯑꯗꯨꯒ ꯏꯟꯗꯤꯄꯦꯟꯗꯦꯟ ꯑꯃ, ꯏꯁꯝ ꯁꯝꯅ ꯍꯥꯏꯔꯕꯗ ꯀꯨꯀꯤ MLA 10, ꯂꯩꯕꯥꯛ ꯊꯨꯒꯥꯏꯕꯗ ꯌꯥꯎꯔꯤꯕ, ꯂꯩꯕꯥꯛꯀꯤ ꯁꯦꯄꯔꯦꯠ ꯑꯦꯗꯃꯤꯅꯤꯁꯇ꯭ꯔꯦꯁꯟ ꯐꯣꯡꯅ ꯇꯥꯜꯂꯤꯕ, ꯗꯦꯜꯂꯤꯒꯤ ꯖꯟꯇꯔ ꯃꯟꯇꯔꯗ ꯏꯟꯗꯤꯌꯥꯒꯤ ꯀꯣꯟꯁꯇꯤꯇ꯭ꯌꯨꯁꯟ ꯉꯥꯛꯀꯅꯤ ꯍꯥꯏꯗꯅ ꯃꯅꯤꯄꯨꯔꯒꯤ ꯃꯤꯍꯨꯠ ꯄ꯭ꯔꯖꯥ ꯃꯤꯌꯥꯝꯁꯤꯒꯤ ꯊꯕꯛ ꯇꯧꯒꯅꯤ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯀꯅꯤ, ꯃꯅꯤꯄꯨꯔꯒꯤ ꯀꯣꯟꯁꯇꯤꯇ꯭ꯌꯨꯁꯟ ꯉꯥꯛꯀꯅꯤ, ꯑꯩꯈꯣꯏ ꯏꯟꯗꯤꯌꯥꯒꯤ ꯆꯠꯅ ꯀꯥꯡꯂꯣꯟ ꯄꯨꯝꯅꯃꯛ ꯑꯩꯈꯣꯏ ꯉꯥꯛꯑꯒ ꯆꯠꯀꯅꯤ ꯍꯥꯏꯗꯅ ꯋꯥꯁꯛ ꯂꯧꯈ꯭ꯔꯤꯕ ꯂꯦꯖꯤꯁꯂꯦꯆꯔ 10ꯁꯤꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯅꯦꯕ꯫ ꯗꯦꯜꯂꯤꯒꯤ ꯖꯟꯇꯔ ꯃꯟꯇꯔꯗ ꯐꯣꯡꯅ, ꯑꯗꯒꯤ ꯇꯦꯡꯈꯥꯡ ꯀꯌꯥꯔꯛꯇꯒꯤ ꯃꯈꯣꯏꯅ ꯁꯤ ꯑꯣꯄꯟꯂꯤ ꯇꯥꯜꯂꯛꯑꯕꯅꯦꯕ꯫ ꯑꯗꯨ ꯑꯣꯏꯕ ꯇꯥꯔꯒꯗꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯁꯤ BJPꯅꯅꯦꯕ꯫ BJP ꯃꯅꯨꯡꯗꯒꯤ BJP MLA ꯃꯤꯅꯤꯁꯇꯔꯅꯅꯦꯕ ꯇꯥꯜꯂꯤꯁꯦ꯫ ꯑꯩꯈꯣꯏꯅ ꯌꯦꯡꯒꯗꯕꯁꯦ ꯀꯨꯀꯤ ꯃꯤꯂꯤꯇꯦꯟꯁ ꯑꯗꯒꯤ ꯏꯂꯤꯒꯦꯜ ꯏꯃꯤꯒ꯭ꯔꯦꯟꯠꯁ ꯍꯥꯏꯔꯦ ꯍꯥꯏꯌꯦ꯫ ꯑꯗꯨ ꯃꯈꯣꯏꯗꯣꯗ ꯑꯩꯈꯣꯏꯒꯤ ꯀꯦꯇꯂꯤꯁ ꯑꯣꯏꯔꯤꯕ, ꯃꯈꯣꯏꯒꯤ ꯄꯨꯛꯆꯥꯛ ꯊꯥꯛꯏꯕ, ꯃꯈꯣꯏꯗ ꯍꯦꯟꯅ ꯑꯩꯈꯣꯏꯒꯤ ꯃꯩ ꯌꯥꯡꯁꯤꯜꯂꯤꯕ, ꯁꯤꯡ ꯏꯟꯁꯤꯟ ꯏꯟꯁꯤꯜꯂꯒ ꯃꯩ ꯌꯥꯡꯉꯤꯕ ꯑꯗꯨꯒꯨꯝꯕ ꯄꯥꯔꯇꯤꯒꯤ ꯂꯤꯗꯔꯁꯤꯡ, BJPꯒꯤ ꯂꯤꯗꯔꯁꯤꯡꯗꯣ ꯃꯈꯣꯏꯒꯤ ꯃꯊꯛꯇ ꯀꯔꯤꯒꯨꯝꯕ ꯑꯦꯛꯁꯟ ꯑꯃꯠꯇ ꯂꯧꯗꯅ ꯑꯩꯈꯣꯏ ꯅꯥꯀꯜ ꯑꯃꯔꯣꯝꯗ ꯏꯂꯤꯒꯦꯜ ꯏꯃꯤꯒ꯭ꯔꯦꯟꯠꯁ, ꯑꯗꯒꯤ ꯕꯣꯔꯗꯔ ꯐꯦꯟꯁꯤꯡ, FMR, ꯑꯗꯒꯤ ꯁꯨ ꯑꯅ ꯁꯨꯝ ꯇꯧꯔ ꯂꯩꯕ ꯌꯥꯔꯣꯏꯕ꯫ ꯄꯨꯝꯅꯃꯛꯁꯤ ꯁꯣꯜꯕ ꯇꯧꯔꯛꯅꯕꯒꯤ ꯑꯍꯥꯟꯕ ꯏꯃꯤꯗꯤꯌꯦꯠ ꯁ꯭ꯇꯦꯞ ꯑꯩꯈꯣꯏ ꯁꯔꯀꯥꯔꯁꯤꯅ ꯂꯧꯈꯠꯀꯗꯕꯁꯦ, ꯃꯈꯣꯏꯒꯤ BJPꯒꯤ MLA 10ꯁꯦ, ꯏꯟꯀ꯭ꯂꯨꯗꯤꯡ ꯋꯥꯟ ꯏꯟꯗꯤꯄꯦꯟꯗꯦꯟꯠ, ꯇꯨ KPAꯒꯤ, ꯃꯣꯏꯒ ꯆꯠꯃꯤꯟꯅꯕ 10ꯁꯦ, ꯃꯁꯤ ꯍꯥꯟꯅ ꯐꯖꯅ ꯐꯝꯃꯤꯟꯅꯔꯒ ꯃꯈꯣꯏꯒ ꯋꯥꯔꯤ ꯁꯥꯟꯅꯔꯒ ꯅꯈꯣꯏꯒꯤ ꯄ꯭ꯔꯖꯥꯁꯤꯡꯗ ꯁꯨꯃꯥꯏꯅ ꯍꯥꯏꯌꯣ, ꯁꯨꯃꯥꯏꯅ ꯇꯧꯍꯟꯒꯅꯨ, ꯁꯨꯃꯥꯏꯅ ꯊꯦꯝꯃꯣ, ꯁꯨꯃꯥꯏꯅ ꯄꯤꯁ ꯃꯦꯁꯦꯖ ꯄꯤꯌꯣ, ꯁꯤꯒꯨꯝꯕ ꯏꯅꯤꯁꯤꯌꯦꯇꯤꯞꯁꯤ ꯂꯧ ꯍꯥꯏꯗꯅ ꯃꯅꯤꯄꯨꯔꯒꯤ BJP ꯁꯔꯀꯥꯔꯅ ꯑꯃꯁꯨꯡ ꯃꯅꯤꯄꯨꯔ ꯁ꯭ꯇꯦꯠꯀꯤ BJPꯒꯤ ꯄꯥꯔꯇꯤ ꯂꯤꯗꯔꯁꯤꯡꯅ ꯃꯈꯣꯏꯗ ꯇꯧꯐꯝ ꯊꯣꯛꯄ, ꯄꯤꯐꯝ ꯊꯣꯛꯄ ꯑꯦꯗꯚꯥꯏꯁ ꯑꯦꯁ ꯋꯦꯜ ꯑꯦꯁ ꯂꯣꯒꯤ ꯋꯥꯡꯃꯗ ꯇꯧꯔꯤꯕ ꯃꯌꯥꯝꯁꯦ, ꯃꯁꯤ ꯑꯦꯛꯁꯟ ꯂꯧꯈꯠꯐꯝ ꯊꯣꯛꯄ ꯍꯥꯟꯅ ꯂꯧꯈꯠꯂꯀꯥꯟꯗ ꯑꯩꯈꯣꯏ ꯈꯔ ꯑꯩꯈꯣꯏ ꯁ꯭ꯇꯦꯕꯜ ꯑꯣꯏꯔꯛꯀꯅꯤꯕ꯫ ꯅꯦꯛꯁ ꯁ꯭ꯇꯦꯞꯇ ꯀꯔꯤꯅꯣ ꯍꯥꯏꯔꯀꯥꯟꯗ, ꯁꯨꯅ ꯃꯔꯝ ꯑꯣꯏꯔꯒ ꯀꯣꯡꯒ꯭ꯔꯦꯁꯀꯤ ꯃꯇꯝꯗ ꯁꯥꯏꯟ ꯇꯧꯅꯔꯝꯕ ꯁꯨꯁꯤꯅ ꯃꯔꯝ ꯑꯣꯏꯔꯒ ꯉꯁꯤꯗꯤ ꯂꯩꯕꯥꯛ ꯏꯔꯥꯡ ꯊꯣꯛꯍꯟꯕꯅꯦ ꯍꯥꯏꯗꯅ ꯑꯩꯈꯣꯏ BJPꯅ ꯍꯥꯏꯕꯤꯕꯁꯦ, ꯃꯁꯤ ꯑꯩꯈꯣꯏꯅ ꯈꯪꯃꯤꯟꯅꯒꯗꯕꯁꯤ ꯀꯔꯤꯅꯣ ꯍꯥꯏꯕꯗ, 2005ꯇ ꯑꯩꯈꯣꯏ ꯃꯣꯏ ꯀꯅꯥ ꯀꯅꯥꯅꯣ ꯁ꯭ꯇꯦꯠ ꯂꯩꯉꯥꯛ ꯇꯥꯛꯇꯅ ꯑꯩꯈꯣꯏ ꯇꯧꯅꯔꯝꯃꯦ ꯍꯥꯏꯔꯦ꯫ ꯁ꯭ꯇꯦꯠ ꯁꯔꯀꯥꯔꯅ 2008ꯇ ꯃꯅꯤꯄꯨꯔꯒꯤ ꯁꯔꯀꯥꯔꯅ ꯈꯪꯉꯛꯄꯗꯒꯤ ꯃꯅꯤꯄꯨꯔꯒꯤ ꯏꯟꯇꯔꯦꯁ ꯁꯣꯛꯀꯗꯕ ꯑꯣꯏꯇꯥꯔꯒꯗꯤ ꯃꯅꯤꯄꯨꯔꯒꯤ ꯑꯦꯅꯤ ꯏꯁꯨ ꯑꯃ ꯈꯟꯅ ꯅꯩꯅꯕ ꯃꯇꯝꯗ ꯑꯩꯈꯣꯏ ꯌꯥꯎꯗꯕ ꯌꯥꯔꯣꯏ ꯍꯥꯏꯗꯅ ꯃꯇꯝꯗꯨꯒꯤ ꯑꯣꯅꯔꯦꯕꯜ ꯆꯤꯐ ꯃꯤꯅꯤꯁꯇꯔ ꯁ꯭ꯔꯤ ꯑꯣꯀ꯭ꯔꯝ ꯏꯕꯣꯕꯤꯅ ꯑꯩꯈꯣꯏ ꯅꯝꯐꯨꯗ ꯑꯩꯈꯣꯏ ꯑꯗꯨꯃꯥꯏꯅ ꯇꯧꯗꯅ ꯋꯥꯔꯤ ꯁꯥꯔꯦ ꯍꯥꯏꯔꯒ ꯌꯥꯎꯈꯤꯕꯅꯦꯕ꯫ ꯑꯗꯨꯕꯨ ꯁꯨꯗꯨꯗ ꯄꯜꯂꯤꯕ ꯃꯌꯥꯝ ꯒ꯭ꯔꯥꯎꯟ ꯔꯨꯜꯗꯨꯗꯤ ꯑꯩꯈꯣꯏ ꯃꯤꯌꯥꯝꯅ ꯍꯦꯟꯅ ꯈꯪꯅꯔꯦ꯫ ꯄ꯭ꯔꯤꯑꯦꯝꯕꯜꯒꯤ ꯑꯍꯥꯟꯕꯗ ꯃꯣꯏꯅ ꯍꯥꯏꯕꯁꯦ, ꯑꯩ ꯌꯥꯝ ꯁꯥꯡꯅ ꯄꯥꯗ꯭ꯔꯒꯁꯨ, "Will abide by the Constitution of India, the laws of the land and the territorial integrity of Manipur" ꯍꯥꯏꯗꯅ ꯍꯥꯏꯕꯅꯦꯕ꯫ ꯄꯣꯏꯟꯠꯁꯤ ꯌꯥꯝ ꯌꯥꯝꯃꯦ, ꯑꯗꯨꯕꯨ ꯀꯣꯟꯁꯇꯤꯇ꯭ꯌꯨꯁꯟ ꯉꯥꯛꯅ ꯆꯠꯀꯅꯤ ꯑꯃꯁꯨꯡ ꯂꯣꯁ ꯑꯣꯐ the ꯂꯦꯟ ꯑꯩꯈꯣꯏ ꯉꯥꯛꯅ ꯆꯠꯀꯅꯤ, ꯃꯗꯨꯒꯤ ꯑꯒꯦꯟꯁꯇ ꯂꯩꯔꯣꯏ꯫ ꯇꯦꯔꯤꯇꯣꯔꯤꯌꯦꯜ ꯏꯟꯇꯤꯒ꯭ꯔꯤꯇꯤ ꯑꯣꯐ ꯃꯅꯤꯄꯨꯔꯗ ꯑꯩꯈꯣꯏ ꯀꯔꯤꯒꯨꯝꯕ ꯑꯩꯈꯣꯏ ꯑꯌꯦꯠ ꯑꯄꯟꯕ ꯑꯃꯠꯇ ꯄꯤꯔꯣꯏ ꯍꯥꯏꯗꯅ ꯑꯩꯈꯣꯏ ꯃꯗꯨꯒꯤ ꯄ꯭ꯔꯦꯝꯕꯜꯗ ꯌꯥꯎꯖꯕꯅꯦꯕ, ꯁꯨ ꯁꯥꯏꯟ ꯇꯧꯅꯕ ꯃꯇꯝꯗ꯫ ꯁꯨꯅ ꯃꯔꯝ ꯑꯣꯏꯔꯒ ꯂꯥꯟ ꯊꯣꯛꯍꯟꯕꯅꯦ ꯍꯥꯏꯗꯅ ꯑꯗꯨꯝ ꯄꯥꯎꯊꯣꯛꯄ ꯑꯩꯈꯣꯏ ꯌꯥꯔꯣꯏ꯫ ꯍꯧꯖꯤꯛꯇꯤ ꯌꯥꯝꯅ ꯗꯤꯄꯔ ꯑꯣꯏꯅ ꯑꯩꯈꯣꯏ ꯌꯦꯡꯗꯕ ꯌꯥꯔꯣꯏꯕ꯫ ꯀꯔꯤꯒꯤꯅꯣ? ꯉꯁꯤ ꯁꯨꯁꯤꯗ ꯑꯩꯈꯣꯏꯒꯤ ꯀꯣꯡꯒ꯭ꯔꯦꯁ ꯃꯇꯝꯗ ꯁꯨꯒꯤ ꯒ꯭ꯔꯥꯎꯟ ꯔꯨꯜ ꯐꯖꯅ ꯉꯥꯛꯅ ꯆꯠꯍꯜꯂꯝꯃꯦꯕ꯫ ꯉꯁꯤ ꯁꯨꯒꯤ ꯀꯦꯗꯔ ꯃꯌꯥꯝꯅ ꯀꯣꯏꯆꯠ ꯆꯠꯂꯒ ꯅꯣꯡꯃꯩ ꯃꯌꯥꯝ ꯑꯃ ꯄꯥꯏꯔꯒ ꯀꯥꯞꯅꯤꯡꯕ ꯃꯐꯝꯗ ꯀꯥꯞꯇꯅ, ꯍꯥꯠꯅꯤꯡꯕ ꯃꯤ ꯍꯥꯠꯇꯅ, ꯀꯥꯞꯊꯅꯤꯡꯕ ꯃꯇꯝꯗ ꯀꯥꯞꯊꯗꯅ ꯇꯧꯔꯤꯁꯦ, ꯃꯁꯤ ꯀꯣꯡꯒ꯭ꯔꯦꯁꯀꯤ ꯃꯇꯝꯗ ꯁꯨꯃꯥꯏꯅ ꯃꯤ ꯍꯥꯠꯂꯝꯗꯦ, ꯑꯩꯈꯣꯏ ꯌꯨꯝ ꯃꯩ ꯊꯥꯔꯝꯗꯦ, ꯑꯗꯒꯤ ꯁꯨꯃꯥꯏꯅ ꯃꯩꯇꯩꯒ ꯑꯩꯈꯣꯏꯒꯤ ꯁꯨꯃꯥꯏꯅ ꯀꯨꯀꯤꯒ ꯍꯥꯠꯇꯣꯛꯅꯔꯝꯗꯦꯕ꯫ ꯑꯗꯨ ꯉꯁꯤ BJP ꯁꯔꯀꯥꯔꯒꯤ ꯃꯇꯝꯗ ꯁꯨꯁꯦ ꯀꯩꯗꯧꯕꯒꯤꯗꯃꯛꯇ ꯒ꯭ꯔꯥꯎꯟ ꯔꯨꯜ ꯉꯥꯛꯅ ꯆꯠꯍꯟꯗ꯭ꯔꯤꯕꯅꯣ? ꯃꯣꯁ ꯏꯝꯄꯣꯔꯇꯦꯟ ꯀꯣꯏꯁꯟꯗꯤ ꯀꯔꯤꯅꯣ ꯍꯥꯏꯔꯀꯥꯟꯗ, ꯁꯨꯒꯤ ꯒ꯭ꯔꯥꯎꯟ ꯔꯨꯜ ꯉꯥꯛꯅ ꯆꯠꯍꯟꯕ ꯉꯝꯗꯕ BJP ꯁꯔꯀꯥꯔꯁꯦ, ꯃꯁꯤꯅꯦꯕ ꯌꯥꯝ ꯁꯣꯏꯔꯤꯁꯦ꯫ ꯒ꯭ꯔꯥꯎꯟ ꯔꯨꯜꯗꯨ ꯉꯥꯛꯅ ꯆꯠꯂꯒꯗꯤ ꯃꯣꯏꯒꯤ ꯂꯩꯐꯝ ꯑꯦꯔꯤꯌꯥꯗ ꯗꯦꯖꯤꯒꯅꯦꯇꯦꯗ ꯀꯦꯝꯞꯇ ꯂꯩꯔꯝꯃꯅꯤ꯫ ꯑꯗꯒꯤ ꯃꯣꯏꯅ ꯉꯁꯤ ꯂꯥꯟꯅ ꯁꯤꯖꯤꯟꯅꯔꯤꯕ ꯏꯂꯤꯒꯦꯜ ꯑꯥꯔꯝꯁ ꯃꯌꯥꯝꯁꯤꯡꯁꯦ, ꯁꯣꯐꯤꯁꯇꯤꯀꯦꯇꯦꯗ ꯋꯦꯄꯟꯁ ꯃꯌꯥꯝꯁꯤꯅ ꯉꯁꯤ ꯀꯦꯑꯣꯁ ꯊꯣꯛꯍꯜꯂꯤꯕ ꯃꯌꯥꯝꯁꯦ, ꯃꯁꯤ ꯃꯥꯒꯤ ꯃꯥꯒꯤ ꯊꯝꯐꯝꯗꯨꯗ ꯑꯩꯈꯣꯏ ꯃꯣꯅꯤꯇꯔꯤꯡ ꯒ꯭ꯔꯨꯞꯇꯨꯅ ꯄꯨꯂꯞ ꯌꯥꯅꯕ ꯃꯐꯝꯗꯨꯗ ꯗꯕꯜ ꯂꯣꯛ ꯇꯧꯔꯒ ꯀꯝꯄ꯭ꯂꯤꯠꯂꯤ ꯁꯤꯜ ꯇꯧꯔꯒ ꯊꯝꯃꯝꯕꯗ ꯑꯩꯈꯣꯏ ꯀꯗꯥꯏꯗꯩ ꯅꯣꯡꯃꯩꯅ ꯑꯩꯈꯣꯏ ꯀꯥꯞꯄꯨꯅꯤ? ꯀꯗꯥꯏꯗꯩ ꯅꯣꯡꯃꯩꯅ ꯑꯩꯈꯣꯏ ꯃꯤ ꯍꯥꯠꯂꯨꯅꯤ? ꯑꯗꯨ ꯍꯥꯏꯔꯤꯕ ꯃꯌꯥꯝꯁꯤ ꯇꯧꯍꯟꯗ꯭ꯔꯦ꯫ ꯈꯨꯠꯂꯥꯏꯅ ꯋꯥꯏ ꯆꯥꯏꯍꯜꯂꯒ ꯊꯝꯃꯦ, ꯃꯥꯏ ꯃꯥꯏ ꯂꯩꯐꯝꯗ ꯂꯩꯍꯟꯗ꯭ꯔꯦ꯫ ꯑꯗꯨ ꯑꯣꯏꯇꯥꯔꯗꯤ ꯁꯨꯒꯤ ꯒ꯭ꯔꯥꯎꯟ ꯔꯨꯜꯁꯤ ꯉꯥꯛꯍꯜꯂꯀꯥꯟꯗ ꯀ꯭ꯔꯛ ꯂꯥꯛꯁꯜꯂꯒ ꯅꯣꯏ ꯀꯔꯤ ꯍꯥꯏꯅ ꯌꯥꯅꯈꯤ ꯁꯨ ꯁꯥꯏꯟ ꯇꯧꯕ ꯃꯇꯝꯗ ꯍꯥꯏꯗꯅ ꯉꯁꯤ ꯁꯦꯟꯇꯔꯗ ꯂꯩꯔꯤꯕ BJP ꯁꯔꯀꯥꯔꯁꯤꯅ ꯅꯣꯏ ꯑꯗꯨꯃꯥꯏꯅ ꯂꯝ ꯍꯦꯜꯂꯛꯑꯒꯗꯤ ꯅꯣꯏꯒꯤ ꯃꯊꯛꯇ ꯑꯦꯛꯁꯟ ꯂꯧꯔꯛꯑꯅꯤ ꯍꯥꯏꯗꯅ ꯅꯣꯏ ꯑꯟꯂꯣꯐꯨꯜꯅꯦꯅ ꯂꯥꯎꯊꯣꯔꯛꯑꯅꯤ꯫ ꯑꯗꯨ ꯑꯣꯏꯇꯥꯔꯒꯗꯤ ꯅꯣꯏ ꯑꯒꯦꯟꯁꯇ ꯑꯩꯈꯣꯏ ꯌꯥꯅꯈꯤꯕꯒꯤ ꯃꯥꯌꯣꯛꯇ ꯆꯠꯂꯕꯅꯤꯅ ꯑꯩꯈꯣꯏ ꯁꯨꯃꯥꯏꯅ ꯅꯣꯏ ꯁꯨꯃꯥꯏꯅ ꯁꯨꯃꯥꯏꯅ ꯇꯧꯔꯛꯑꯅꯤ, ꯑꯗꯨꯒꯤ ꯀꯟꯁꯤꯀ꯭ꯋꯦꯟꯁꯦꯁꯇꯨ ꯅꯣꯏ ꯐꯦꯁ ꯇꯧꯔꯒꯗꯕꯅꯦ ꯍꯥꯏꯗꯅ ꯑꯗꯨꯃꯥꯏꯅ ꯈꯔ ꯃꯈꯣꯏꯒꯤ ꯁꯥꯏꯠꯇꯒꯤꯁꯨ ꯑꯩꯈꯣꯏ ꯄ꯭ꯔꯤꯀꯣꯁꯅꯔꯤ ꯃꯤꯖꯔꯁꯇꯣ ꯂꯧꯈꯠꯅꯕꯒꯤꯗꯃꯛꯇ ꯑꯩꯈꯣꯏ ꯑꯀꯟꯕ ꯋꯥꯐꯝ ꯊꯝꯕ꯭ꯔꯥ ꯍꯥꯏꯁꯨ ꯊꯝꯗꯦ꯫ ꯑꯗꯨꯒ ꯁꯨ ꯁꯨ ꯍꯥꯏꯌꯦꯕ, ꯁꯨꯅ ꯃꯔꯝ ꯑꯣꯏꯔꯒ ꯊꯣꯛꯍꯟꯕꯅꯦ ꯍꯥꯏꯔꯤꯕ ꯁꯨꯁꯤꯒꯤ ꯒꯥꯏꯗꯂꯥꯏꯟ ꯆꯠꯅꯗ꯭ꯔꯤꯕ ꯃꯌꯥꯝꯁꯤ ꯍꯥꯟꯅ ꯆꯠꯅꯍꯜꯂꯣ, ꯃꯥꯒꯤ ꯃꯥꯒꯤ ꯂꯩꯐꯝꯗ ꯂꯩꯍꯜꯂꯣ, ꯈꯨꯠꯂꯥꯏ ꯆꯥꯏꯔꯒ ꯂꯩꯔꯤꯕ ꯃꯌꯥꯝꯁꯤ ꯂꯣꯏꯅ ꯂꯧꯁꯜꯂꯣ, ꯑꯗꯨꯀꯥꯟꯗ ꯑꯩꯈꯣꯏ ꯅꯣꯡꯃꯩ ꯀꯥꯞꯅꯕ ꯂꯦꯞꯀꯅꯦꯕ꯫ ꯑꯁꯤ ꯃꯌꯥꯝꯁꯦ ꯑꯩꯈꯣꯏ BJP ꯁꯔꯀꯥꯔꯅ ꯉꯁꯤ ꯐꯥꯎꯕꯗ ꯕꯣꯠ ꯁ꯭ꯇꯦꯠ ꯑꯃꯁꯨꯡ ꯁꯦꯟꯇꯔ ꯑꯅꯤꯃꯛꯅ ꯇꯧꯗꯦꯕ꯫ ꯒ꯭ꯔꯥꯎꯟ ꯔꯨꯜ ꯉꯥꯛꯍꯟꯗꯕ, ꯑꯗꯒꯤ ꯑꯩꯈꯣꯏ ꯁꯤ ꯃꯌꯥꯝꯁꯤꯗꯒꯤ ꯇꯧꯔꯛꯏꯅꯦ꯫ ꯑꯗꯒꯤ ꯁꯨ ꯄꯥꯝꯗꯦ, ꯁꯨ ꯌꯥꯗꯦ, ꯀꯣꯡꯒ꯭ꯔꯦꯁꯅ ꯁꯨ ꯇꯧꯔꯝꯕꯗꯒꯤ ꯏꯔꯥꯡ ꯊꯣꯛꯍꯟꯕꯅꯦꯅ ꯍꯥꯏꯕꯤꯔꯤ ꯇꯠꯇꯅ BJPꯅ ꯉꯁꯤ ꯐꯥꯎꯕꯗ꯫ ꯑꯗꯣ ꯁꯨ ꯌꯥꯗꯦ ꯍꯥꯏꯔꯤꯕ BJP ꯁꯔꯀꯥꯔꯁꯤꯅ ꯀꯩꯗꯧꯒꯦ ꯍꯥꯏꯕꯕꯨ ꯑꯩꯈꯣꯏ ꯑꯩꯈꯣꯏ ꯐꯦꯕ꯭ꯔꯨꯋꯥꯔꯤꯒꯤ ꯇꯥꯡ 17, ꯐꯦꯕ꯭ꯔꯨꯋꯥꯔꯤꯒꯤ, ꯑꯩꯈꯣꯏ 2023ꯒꯤ 17 ꯐꯦꯕ꯭ꯔꯨꯋꯥꯔꯤꯗ ꯑꯩꯈꯣꯏ ꯀꯔꯤꯅ ꯀꯩꯅꯣ ꯇꯧꯅꯔꯝꯒꯦ ꯍꯥꯏꯕꯕꯨ, ꯁꯤꯗꯩꯗ ꯌꯥꯎꯔꯤꯕ ꯃꯌꯥꯝꯁꯤ ꯄꯤꯌꯨꯁ ꯒꯣꯌꯜ, Additional Secretary, North East, Ministry of Home Affairs, ꯑꯗꯒꯤ ꯗꯦꯕꯦꯁ ꯗꯦꯕꯥꯜ, Residential Commissioner, Government of Manipur, doctor silent Haokip, ꯑꯗꯒꯤ ꯀꯦꯊꯣꯁ ꯖꯣꯃꯤ, ꯖꯣꯁ꯭ꯋꯥ ꯊꯥꯗꯧ, ꯔꯤꯄ꯭ꯔꯖꯦꯟꯇꯦꯇꯤꯚ ꯑꯣꯐ UPF ꯑꯃꯁꯨꯡ ꯔꯤꯄ꯭ꯔꯖꯦꯟꯇꯦꯇꯤꯚ ꯑꯣꯐ KNO ꯇꯧꯔꯒ ꯑꯩꯈꯣꯏ ꯚꯥꯔꯠ ꯁꯔꯀꯥꯔꯒ ꯀꯩ ꯇꯧꯔꯝꯒꯦ ꯍꯥꯏꯕ ꯃꯇꯝꯗ, ꯁꯨ ꯌꯥꯗꯦ ꯍꯥꯏꯔꯤꯕ BJP ꯁꯔꯀꯥꯔꯁꯤꯅ ꯑꯩꯈꯣꯏ Suspension of Operation with United People's Front and Kuki National Organization is effective up to 28 February 2023. Based on mutual understanding of all the parties, the SoO is further extended by all the parties in the meeting held today, that is 17/2/2023, for 12 months, with effect from 1/3/2023 till 29 February 2024 ꯍꯥꯏꯗꯅ ꯍꯥꯏꯌꯦꯕ꯫ ꯐꯦꯕ꯭ꯔꯨꯋꯥꯔꯤꯒꯤ 2024 ꯐꯥꯎꯁꯦ ꯃꯣꯏꯅ ꯑꯃꯨꯛ ꯁꯨ ꯄꯥꯝꯗꯦ, ꯁꯨ ꯌꯥꯗꯦ ꯍꯥꯏꯔꯤꯕ BJP ꯁꯔꯀꯥꯔꯁꯤꯅ ꯐꯦꯕ꯭ꯔꯨꯋꯥꯔꯤ 2024 ꯐꯥꯎ ꯑꯃꯨꯛ ꯑꯦꯛꯁꯇꯦꯟ ꯇꯧꯔꯝꯃꯦ꯫ ꯑꯗꯒꯤ ꯍꯟꯗꯛ ꯔꯤꯁꯦꯟꯠꯂꯤ ꯑꯃꯨꯛ ꯑꯦꯁꯦꯝꯕ꯭ꯂꯤꯗ ꯑꯣꯒꯁ ꯍꯥꯎꯁꯇ ꯌꯨꯅꯥꯅꯤꯃꯁꯂꯤ ꯑꯩꯈꯣꯏ ꯔꯤꯖꯣꯜꯚ ꯇꯧꯔꯒ ꯑꯩꯈꯣꯏ ꯀꯔꯤ ꯌꯥꯅꯕ ꯄꯨꯔꯛꯀꯦ ꯍꯥꯏꯕ ꯃꯇꯝꯗ ꯃꯣꯏ ꯃꯁꯦꯟꯁꯦ ꯀꯔꯤ ꯗꯤꯁꯤꯁꯟ ꯂꯧꯒꯦ ꯍꯥꯏꯕꯕꯨ ꯑꯩꯈꯣꯏ ꯁꯨ ꯑꯦꯕ꯭ꯔꯣꯒꯦꯠ ꯇꯧꯕꯗ ꯄꯨꯂꯞ ꯑꯩꯈꯣꯏ ꯇꯣꯉꯥꯟ ꯇꯣꯉꯥꯟꯕ ꯄꯥꯔꯇꯤ ꯑꯃ ꯑꯃꯠꯇ ꯈꯥꯏꯗꯅ ꯑꯩꯈꯣꯏ ꯄꯨꯂꯞ ꯌꯥꯅꯔꯦ ꯍꯥꯏꯗꯅ ꯑꯣꯅꯔꯦꯕꯜ ꯁ꯭ꯄꯤꯀꯔꯅ ꯁꯥꯏꯟ ꯇꯧꯔꯒ ꯑꯩꯈꯣꯏ ꯊꯥꯗꯣꯛꯄ꯫ ꯀꯔꯝꯕ ꯃꯇꯝꯗ? ꯐꯦꯕ꯭ꯔꯨꯋꯥꯔꯤ 29, 2024ꯗ ꯁꯨ ꯑꯦꯕ꯭ꯔꯣꯒꯦꯠ ꯇꯧꯔꯅꯤ ꯍꯥꯏꯗꯅ ꯑꯦꯁꯦꯝꯕ꯭ꯂꯤꯗ on the floor of the house unanimously ꯑꯩꯈꯣꯏ ꯑꯗꯨꯃꯥꯏꯅ ꯌꯥꯅꯈꯤꯕꯅꯦꯕ꯫ ꯑꯗꯨꯒꯤ ꯌꯥꯅꯔꯕ ꯃꯇꯨꯡꯗ ꯑꯃꯨꯛ ꯁꯨ ꯆꯠꯅꯗ꯭ꯔꯦ ꯍꯥꯏꯔꯤꯕ, ꯁꯨ ꯄꯥꯝꯗꯦ ꯍꯥꯏꯔꯤꯕ BJP ꯁꯔꯀꯥꯔꯁꯤꯅ 2024ꯒꯤ ꯖꯨꯂꯥꯏꯗ ꯂꯨꯄꯥ ꯀꯔꯣꯔ 6ꯀ ꯀꯌꯥꯅꯣ ꯑꯃꯨꯛ ꯄꯤꯊꯣꯛ ꯂꯩꯔꯝꯃꯦꯕ꯫ ꯁꯨ ꯆꯠꯅꯗ꯭ꯔꯦ ꯍꯥꯏꯔꯕ ꯃꯇꯨꯡꯗ ꯁꯨꯒꯤ ꯀꯦꯗꯔꯁꯤꯡꯗ ꯀꯃꯥꯏꯅ ꯄꯩꯁꯥ ꯄꯤꯔꯝꯃꯤꯅꯣ? ꯁꯨ ꯄꯥꯝꯗꯦ ꯍꯥꯏꯔꯤꯕ BJP ꯁꯔꯀꯥꯔꯁꯤꯅ ꯀꯩꯗꯧꯕꯒꯤꯗꯃꯛꯇ ꯁꯨꯒꯤ ꯀꯩꯅꯣ ꯃꯌꯥꯝꯁꯦ ꯂꯥꯛꯁꯟꯗꯅ ꯊꯝꯃꯤꯕꯅꯣ? ꯑꯗꯨ ꯁꯨꯁꯨ ꯆꯠꯅꯗ꯭ꯔꯦ, ꯑꯦꯕ꯭ꯔꯣꯒꯦꯠ ꯇꯧꯔꯅꯤꯅ ꯗꯤꯁꯤꯁꯟꯁꯨ ꯂꯧꯈ꯭ꯔꯕ, ꯑꯗꯨꯒ ꯁꯨꯒꯤ ꯀꯦꯗꯔꯁꯤꯡꯗꯅ ꯅꯤꯌꯣꯝ ꯂꯥꯟꯅ HPCꯗ ꯄꯩꯁꯥ ꯄꯤꯁꯜꯂꯝꯕ꯫ ꯍꯥꯏꯔꯤꯕ ꯃꯌꯥꯝꯁꯦ ꯁꯨ ꯄꯥꯝꯗꯕꯁꯤꯡꯗꯨꯅꯅꯤꯀꯣ, ꯁꯨ ꯄꯥꯝꯗꯕ BJP ꯁꯔꯀꯥꯔꯁꯤꯅ꯫ ꯑꯗꯨꯅ ꯀꯣꯡꯒ꯭ꯔꯦꯁꯅ ꯁꯨ ꯁꯥꯏꯟ ꯇꯧꯅꯕ ꯃꯇꯝꯗꯗꯤ ꯅꯣꯡꯃꯇ ꯁꯨꯃꯥꯏꯅ ꯇꯧꯗꯅ ꯃꯤ 60,000-70,000ꯁꯦ ꯃꯌꯨꯝ ꯃꯀꯩ ꯂꯩꯇꯗꯅ ꯂꯥꯟꯖꯦꯟꯅꯈꯤꯗꯦꯕ, ꯀꯔꯤꯒꯨꯝꯕ ꯑꯝꯇ ꯇꯧꯈꯤꯗꯦꯕ꯫ ꯉꯁꯤꯗꯤ ꯁꯨ ꯌꯥꯗꯕ BJP ꯁꯔꯀꯥꯔꯁꯤꯒꯤ ꯃꯇꯝꯗ ꯑꯩꯈꯣꯏ ꯃꯤ ꯀꯌꯥ ꯁꯤꯔꯦ, ꯃꯤ ꯀꯌꯥ ꯑꯩꯈꯣꯏ ꯏꯟꯇꯔꯅꯦꯜꯂꯤ ꯗꯤꯁꯄ꯭ꯂꯦꯁ ꯄꯤꯄꯜ ꯃꯌꯥꯝ ꯍꯧꯖꯤꯛ ꯃꯣꯏꯅ ꯍꯤꯡꯉꯤꯕ ꯄꯨꯟꯁꯤ ꯃꯔꯦꯜꯁꯦ ꯑꯩꯈꯣꯏ ꯎꯔꯤꯅꯦꯕ꯫ ꯑꯗꯨꯅ ꯑꯍꯥꯟꯕ ꯔꯥꯎꯟꯗ ꯑꯩ ꯁꯨꯃꯥꯏꯅ ꯊꯝꯖꯒꯦ, ꯂꯣꯏꯁꯤꯜꯂꯛꯄꯗ, ꯏꯂꯦꯛꯁꯟ ꯃꯃꯥꯡꯗ BJPꯅ ꯀꯨꯀꯤ ꯃꯤꯂꯤꯇꯦꯟꯁꯇꯒꯤ ꯃꯇꯦꯡ ꯂꯧꯔꯨꯕꯗꯒꯤ, ꯀꯨꯀꯤ ꯃꯤꯂꯤꯇꯦꯟꯁꯤꯡꯗꯨꯗ ꯁꯨꯗ ꯂꯩꯔꯤꯕ ꯃꯤꯂꯤꯇꯦꯟ ꯃꯌꯥꯝꯗꯣ ꯃꯈꯣꯏꯒꯤ ꯃꯇꯦꯡ ꯂꯧꯔꯒ ꯄꯥꯋꯔ ꯄꯥꯝꯕꯗꯒꯤ BJPꯅ ꯚꯣꯠ ꯀꯥꯅꯅꯕꯒꯤꯗꯃꯛꯇ ꯑꯩꯈꯣꯏ ꯃꯈꯣꯏꯒꯤ ꯃꯅꯥꯛꯇ ꯆꯪꯉꯒ ꯃꯇꯦꯡ ꯂꯧꯔꯨꯕ ꯀꯨꯀꯤ ꯃꯤꯂꯤꯇꯦꯟꯁꯤꯡꯗꯒꯤ, ꯁꯨꯗ ꯂꯩꯔꯤꯕ ꯃꯌꯥꯝꯗꯨꯗꯒꯤ, ꯑꯗꯨꯒ ꯃꯈꯣꯏꯒꯤ ꯄꯣꯂꯤꯇꯤꯀꯦꯜ ꯁꯣꯂꯨꯁꯟ ꯄꯨꯔꯛꯄꯗ ꯃꯇꯦꯡ ꯄꯥꯡꯒꯅꯤ ꯍꯥꯏꯗꯅ ꯍꯥꯏꯔꯨꯕꯗꯒꯤ ꯊꯣꯔꯛꯄ ꯏꯔꯥꯡꯅꯦꯕ ꯉꯁꯤꯒꯤ ꯏꯔꯥꯡꯁꯤꯗꯤ꯫ ꯁꯨ ꯅꯣꯡ ꯑꯗꯨꯋꯥꯏꯗ ꯑꯩꯈꯣꯏ ꯇ꯭ꯋꯤꯁ ꯇꯧꯕ ꯌꯥꯔꯣꯏ꯫ ꯃꯁꯤꯗꯤ ꯏꯂꯦꯛꯁꯟ ꯃꯃꯥꯡꯗ BJPꯅ ꯁꯨ ꯃꯤꯂꯤꯇꯦꯟꯁꯤꯡꯗꯣ ꯀꯨꯀꯤ ꯃꯤꯂꯤꯇꯦꯟꯁꯤꯡꯗꯒꯤ ꯚꯣꯠꯀꯤ ꯃꯇꯦꯡ ꯂꯧꯔꯨꯕꯗꯒꯤ ꯉꯁꯤ ꯃꯣꯏꯅ ꯇꯧꯈꯤꯕ ꯄ꯭ꯔꯣꯃꯤꯁ ꯃꯌꯥꯝꯗꯣ ꯑꯩꯈꯣꯏ ꯐꯨꯜꯐꯤꯜ ꯇꯧꯔꯝꯕ ꯌꯥꯏ, ꯇꯧꯔꯝꯗꯕ ꯌꯥꯏ, ꯑꯩꯈꯣꯏ ꯈꯪꯗꯦ꯫ ꯑꯗꯨꯗꯒꯤ ꯁꯥꯎꯔꯛꯇꯅ ꯊꯣꯔꯛꯄ ꯏꯔꯥꯡꯅꯦ ꯍꯥꯏꯕꯁꯦ ꯃꯁꯤꯗꯤ ꯃꯌꯦꯛ ꯌꯥꯝ ꯁꯦꯡꯉꯦ꯫ ꯑꯗꯨꯅ ꯑꯩꯈꯣꯏ ꯀꯣꯡꯒ꯭ꯔꯦꯁꯇ ꯆꯥꯔꯖ ꯇꯧꯕꯅ ꯌꯥꯔꯣꯏ꯫ ꯏꯔꯥꯡ ꯂꯥꯛꯁꯟꯒꯦ ꯍꯥꯏꯔꯕꯗꯤ ꯑꯩꯈꯣꯏ ꯁꯨꯒꯤ ꯒꯥꯏꯗꯂꯥꯏꯟꯁ ꯃꯌꯥꯝꯁꯦ ꯅꯤꯌꯣꯝ ꯆꯨꯝꯅ ꯆꯠꯍꯟꯕꯤꯌꯣ꯫ ꯑꯗꯨꯀꯥꯟꯗꯗ ꯑꯩꯈꯣꯏ ꯌꯥꯝꯅ ꯐꯖꯕ ꯑꯩꯈꯣꯏ ꯂꯝꯕꯤ ꯑꯃꯗ ꯂꯥꯛꯄ ꯉꯝꯅꯤ, ꯇ꯭ꯔꯦꯛꯇ ꯂꯥꯛꯀꯅꯤ ꯍꯥꯏꯗꯅ ꯑꯩ ꯁꯨꯃꯥꯏꯅ ꯊꯝꯖꯒꯦ꯫ ꯁꯤ ꯃꯇꯥꯡꯗ ꯍꯥꯏꯕꯁꯤꯒꯤ ꯀꯣꯔ ꯏꯁꯨꯗ ꯑꯩꯈꯣꯏꯒꯤ ꯃꯅꯤꯄꯨꯔꯒꯤ MP ꯑꯅꯤꯁꯤꯅ ꯉꯁꯤ ꯐꯥꯎꯕ ꯄꯥꯔꯂꯤꯌꯥꯃꯦꯟꯗ ꯃꯅꯤꯄꯨꯔꯒꯤ ꯀꯣꯔ ꯏꯁꯨꯒꯤ ꯃꯔꯝꯗ ꯍꯥꯏꯕ ꯉꯝꯗ꯭ꯔꯤꯁꯦ, ꯑꯩꯈꯣꯏ CMꯅ ꯍꯥꯏꯁꯦ ꯍꯧꯖꯤꯛ ꯐꯥꯎ ꯀꯩꯗꯧꯕ ꯂꯩꯒꯦ, ꯀꯔꯤꯝ ꯍꯥꯏ ꯉꯝꯗ꯭ꯔꯤꯁꯦ ꯀꯩꯅꯣ? FMRꯒꯤ ꯃꯔꯝꯗ ꯍꯥꯏ ꯉꯝꯕ꯭ꯔꯥ? ꯕꯣꯔꯗꯔ ꯐꯦꯟꯁꯤꯡꯒꯤ ꯃꯔꯝꯗ ꯍꯥꯏ ꯉꯝꯕ꯭ꯔꯥ? ꯀꯔꯤꯝꯇ ꯍꯥꯏꯗꯦ ꯍꯧꯖꯤꯛ ꯃꯅꯤꯄꯨꯔꯒꯤ ꯃꯔꯝꯗ ꯀꯣꯡꯒ꯭ꯔꯦꯁꯀꯤ MPꯁꯤꯅ꯫ CMꯅ ꯍꯥꯏ ꯁ꯭ꯋꯥꯏ ꯃꯇꯥꯡꯗ ꯀꯃꯥꯏꯅ ꯔꯦꯁꯄꯣꯟꯁ ꯇꯧꯕꯤ? ꯑꯩꯈꯣꯏ ꯍꯥꯟꯅꯗꯤ ꯃꯔꯣꯟ ꯊꯣꯛꯇꯕ MP ꯉꯥꯛꯇ ꯂꯩꯔꯝꯕꯅꯦ BJPꯒꯤ꯫ ꯑꯗꯨꯝ ꯐꯝꯃꯒ ꯑꯦꯇꯦꯟꯗꯦꯟꯁꯀꯤ ꯂꯩꯔꯝꯕ MPꯁꯤꯡꯅꯦ꯫ ꯑꯗꯣ ꯍꯟꯗꯛꯀꯤ ꯉꯔꯥꯡ ꯅꯍꯥꯟꯗ ꯀꯥꯔꯛꯏꯕ ꯀꯣꯡꯒ꯭ꯔꯦꯁꯀꯤ MP ꯑꯅꯤ, ꯍꯥꯏꯕꯗꯤ ꯏꯟꯗꯤꯌꯥ ꯕ꯭ꯂꯣꯛꯀꯤ ꯍꯥꯏꯕ ꯇꯥꯔꯦ, ꯃꯁꯤꯗꯩꯗ ꯃꯃꯥꯡꯒꯤ ꯕꯖꯦꯠ ꯁꯦꯁꯟꯗ ꯑꯍꯥꯟꯕ ꯑꯣꯏꯅ ꯃꯅꯤꯄꯨꯔꯒꯤ ꯏꯔꯥꯡꯒꯤ ꯃꯇꯥꯡꯗ ꯑꯩꯈꯣꯏ ꯊꯝꯈꯤꯕ ꯋꯥꯐꯝꯁꯦ ꯂꯩꯕꯥꯛ ꯄ꯭ꯔꯖꯥ ꯃꯤꯌꯥꯝꯅ ꯈꯪꯕꯈꯛ ꯅꯠꯇꯅ ꯄ꯭ꯔꯤꯊꯤꯕꯤ ꯄꯨꯝꯕ, ꯏꯟꯗꯤꯌꯥꯗꯤ ꯂꯥꯏꯔꯗꯅ ꯄ꯭ꯔꯤꯊꯤꯕꯤ ꯄꯨꯝꯕ ꯊꯛ ꯊꯛ ꯅꯤꯛꯈꯤꯕꯅꯦꯕ꯫ ꯑꯗꯒꯤ ꯑꯣꯅꯔꯦꯕꯜ MP ꯑꯩꯈꯣꯏꯒꯤ ꯑꯥꯎꯇꯔꯒꯤ ꯃꯍꯥꯛꯅ ꯊꯝꯈꯤꯕ ꯋꯥꯐꯝꯁꯦ ꯑꯁꯨꯛꯀꯤ ꯃꯇꯤꯛ ꯑꯩꯈꯣꯏ ꯀꯔꯤ ꯍꯥꯏꯅꯤ, ꯌꯥꯝꯅ ꯗꯤꯄꯔ ꯃꯤꯅꯤꯡ, ꯑꯩꯈꯣꯏꯅ ꯍꯟꯖꯟ ꯍꯟꯖꯟ ꯅꯩꯅꯕ ꯌꯥꯕ ꯑꯗꯨꯒꯨꯝꯕ ꯑꯩꯈꯣꯏꯒꯤ ꯁ꯭ꯇꯦꯠꯃꯦꯟꯅꯦꯕ꯫ Within that very limited period of time, ꯃꯈꯣꯏꯅ ꯃꯅꯤꯄꯨꯔ ꯔꯤꯄ꯭ꯔꯖꯦꯟ ꯇꯧꯔꯒ ꯑꯩꯈꯣꯏ ꯉꯥꯡꯈꯤꯕ ꯋꯥꯐꯝꯁꯦ ꯑꯩꯈꯣꯏ ꯇꯔꯥꯏ ꯇꯔꯥꯏꯅ ꯂꯧꯐꯝ ꯊꯣꯛꯇꯦ꯫ ꯃꯁꯤꯗꯩꯗ ꯑꯩꯈꯣꯏ ꯁꯤꯡꯊꯥꯕ ꯍꯩꯇꯕꯗꯧꯅ ꯑꯩꯈꯣꯏ ꯃꯃꯥꯡꯗ ꯀꯔꯤꯒꯨꯝꯕ ꯑꯝꯇ ꯇꯧꯔꯝꯗꯕꯗꯣ ꯍꯟꯗꯛꯀꯤ MP ꯑꯅꯤꯁꯤꯅ ꯏꯁꯨ ꯃꯌꯥꯝꯁꯦ ꯐꯖ ꯐꯖꯅ ꯔꯦꯁ ꯇꯧꯔꯛꯄꯗꯒꯤ ꯑꯩꯈꯣꯏ ꯑꯦꯇꯦꯟꯁꯟ ꯑꯃ ꯁꯤꯛ ꯇꯧꯔꯕ ꯃꯇꯨꯡꯗ ꯅ꯭ꯌꯨ ꯗꯤꯔꯦꯛꯁꯟ ꯑꯃꯗ ꯑꯩꯈꯣꯏ ꯂꯩꯕꯥꯛꯁꯦ ꯄꯨꯔꯛꯅꯕ ꯑꯩꯈꯣꯏ ꯃꯈꯣꯏꯅ ꯐꯖꯅ ꯃꯥꯏꯑꯣꯟ ꯆꯨꯝꯅꯕ ꯑꯆꯧꯕ ꯊꯧꯗꯥꯡ ꯑꯃ ꯂꯧꯔꯤ ꯍꯥꯏꯕꯁꯦ ꯑꯩꯈꯣꯏ BJPꯅ ꯈꯪꯕꯤꯒꯗꯕꯅꯦꯕ꯫ ꯑꯗꯣ ꯑꯗꯨꯒꯤ ꯑꯀꯛꯅꯕ ꯃꯇꯝ ꯈꯔ ꯃꯗꯨꯁꯨ BJPꯅ ꯌꯥꯕꯤꯗꯕ, ꯑꯩꯈꯣꯏꯅ ꯍꯟꯖꯟ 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 ꯔꯤꯀ꯭ꯋꯦꯁ ꯇꯧꯗꯅ ꯑꯩꯈꯣꯏꯅ ꯑꯦꯄ꯭ꯂꯥꯏ ꯇꯧꯖꯕ ꯃꯌꯥꯝꯗꯣ ꯑꯩꯈꯣꯏ ꯀꯩꯅꯣ ꯇꯧꯗꯕ, ꯑꯗꯩ ꯂꯣꯇꯔꯤ ꯁꯤꯁꯇꯦꯝꯗ ꯌꯥꯎꯔꯛꯇꯕꯗꯨꯅ ꯌꯥꯎꯔꯛꯇ꯭ꯔꯦ꯫ ꯑꯩꯈꯣꯏꯒꯤ ꯃꯔꯛꯇ ꯖꯦꯔꯣ ꯑꯋꯥꯔꯗ ꯑꯣꯏꯁꯅꯨ, ꯑꯗꯒꯤ ꯀꯠ ꯃꯣꯁꯟꯒꯤ ꯑꯣꯏꯁꯅꯨ, ꯑꯗꯒꯤ ꯁ꯭ꯇꯥꯔ ꯀꯣꯏꯁꯟ ꯑꯣꯏꯁꯅꯨ, ꯑꯟꯁ꯭ꯇꯥꯔ ꯀꯣꯏꯁꯟ ꯑꯣꯏꯁꯅꯨ, ꯍꯥꯏꯔꯤꯕ ꯃꯌꯥꯝꯁꯦ ꯃꯁꯤ ꯑꯩꯈꯣꯏ ꯇꯣꯉꯥꯟ ꯇꯣꯉꯥꯟꯕ ꯕꯥꯏ ꯑꯦꯅꯤ ꯃꯤꯟꯁ ꯑꯩꯈꯣꯏ ꯃꯅꯤꯄꯨꯔꯒꯤ ꯏꯁꯨꯁꯤ ꯔꯦꯁ ꯇꯧꯅꯅꯕꯅꯦ ꯍꯥꯏꯗꯅ ꯑꯩꯈꯣꯏ ꯑꯉꯝꯕ ꯊꯥꯛꯇ ꯍꯣꯠꯅꯖꯕꯅꯦꯕ ꯃꯅꯤꯄꯨꯔꯒꯤ MP ꯑꯅꯤꯁꯤꯅ꯫ ꯑꯗꯣ ꯍꯥꯏꯔꯤꯕ ꯄꯨꯝꯅꯃꯛꯇꯨꯒꯤ ꯇꯥꯏꯑꯣꯟꯅꯕꯗ ꯑꯩꯈꯣꯏ ꯌꯥꯕꯤꯔꯛꯇꯕ, ꯃꯅꯤꯄꯨꯔꯕꯨ ꯍꯦꯛ ꯄꯜꯂꯨꯔꯒꯗꯤ ꯏꯁꯨꯁꯦ ꯑꯩꯈꯣꯏ ꯂꯤꯗꯔ ꯑꯣꯐ the house ꯑꯃꯁꯨꯡ ꯑꯩꯈꯣꯏꯒꯤ ꯑꯣꯅꯔꯦꯕꯜ ꯁ꯭ꯄꯤꯀꯔꯅ ꯍꯦꯛ ꯍꯦꯛ ꯀꯛꯊꯠꯄꯤꯕꯗꯧꯅ ꯇꯧꯋꯦ ꯍꯥꯏꯗꯅ ꯑꯩꯈꯣꯏ MPꯅ ꯑꯩꯈꯣꯏꯗ ꯍꯥꯏꯕꯤꯔꯛꯄꯅꯦ꯫ ꯑꯗꯨꯅ ꯇꯥꯟꯖꯥ ꯐꯪꯉꯤꯉꯩ ꯃꯔꯛꯇꯨꯗ ꯑꯩꯈꯣꯏ ꯍꯥꯏꯐꯝ ꯊꯣꯛꯄ ꯌꯥꯝꯅ ꯃꯔꯤꯛ ꯆꯨꯝꯕ ꯋꯥꯐꯝ ꯈꯔ ꯃꯈꯣꯏꯅ ꯊꯝꯃꯤꯕꯁꯦ ꯑꯩꯈꯣꯏꯅ ꯐꯖꯅ ꯅꯩꯅꯔꯀꯥꯟꯗ ꯑꯩꯈꯣꯏꯗꯤ ꯏꯁꯨ ꯈꯨꯗꯤꯡꯃꯛꯁꯦ ꯇꯆ ꯇꯧꯔꯕ꯭ꯔꯥ, ꯀꯚꯔ ꯇꯧꯔꯕ꯭ꯔꯥꯅ ꯈꯜꯂꯦꯕ꯫ ꯑꯗꯨꯗꯩꯗꯨꯗ ꯕꯣꯔꯗꯔꯒꯤ ꯑꯃꯨꯛ ꯉꯥꯡ, FMRꯒꯤ ꯑꯃꯨꯛ ꯉꯥꯡ, ꯑꯗ ꯑꯃ ꯑꯃꯨꯛ ꯉꯥꯡ ꯇꯧꯔꯒ ꯃꯆꯤꯠ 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 ꯂꯩꯕ ꯌꯥꯕ ꯅꯠꯇꯦꯕ꯫ ꯐꯖꯅ ꯉꯥꯡꯒꯗꯕ, ꯄ꯭ꯔꯖꯦꯟꯇꯦꯁꯟ ꯇꯧꯒꯗꯧꯔꯤꯕꯁꯦ ꯀꯔꯤꯅꯣ ꯍꯥꯏꯕꯗꯣ ꯃꯗꯨ ꯑꯗꯣꯝꯗ ꯏꯟꯒꯗꯕꯅꯦꯕ꯫ ꯑꯗꯨ ꯑꯩꯗꯤ ꯃꯨꯟꯅ ꯇꯥꯕꯤꯔꯒꯗꯤ, ꯑꯃꯨꯛꯀ ꯍꯟꯅ ꯑꯩꯈꯣꯏꯅ ꯍꯟꯖꯜꯂꯒ ꯃꯨꯟꯅ ꯇꯥꯕ ꯇꯥꯔꯒꯗꯤ, ꯑꯗꯨꯛꯀꯤ ꯃꯇꯤꯛ ꯌꯥꯝꯅ ꯑꯔꯊ ꯆꯦꯟꯕ, ꯑꯗꯨ ꯇꯥꯕꯤꯒꯗꯕ ꯁꯔꯀꯥꯔ ꯄꯥꯏꯔꯤꯕ BJPꯁꯤꯅ ꯇꯥꯕꯤꯗ꯭ꯔꯒꯗꯤ ꯈꯪꯗ꯭ꯔꯦꯀꯣ꯫ ꯑꯩꯈꯣꯏꯅ ꯌꯥꯝ ꯃꯨꯟꯅ ꯇꯥꯖꯕꯗ ꯑꯈꯪ ꯑꯍꯩꯁꯤꯡ, ꯁꯤꯅꯤꯌꯔꯁꯤꯡꯒ ꯐꯝꯃꯤꯟꯅꯔꯒ ꯃꯈꯣꯏꯒ ꯏꯟꯇꯔꯄ꯭ꯔꯤꯇꯦꯁꯟꯁꯦ ꯀꯝꯗꯧꯅ ꯇꯧꯕ ꯌꯥꯏ, ꯃꯁꯤ ꯑꯩꯈꯣꯏꯅ ꯀꯔꯝꯕ ꯃꯤꯠꯌꯦꯡꯗ ꯌꯦꯡꯕ ꯌꯥꯏ ꯍꯥꯏꯗꯅ ꯐꯝꯃꯤꯟꯅꯔꯀꯥꯟꯗꯗꯤ ꯑꯁꯨꯛꯀꯤ ꯃꯇꯤꯛ ꯐꯖꯔꯝꯃꯦꯕ꯫ ꯑꯗꯨꯅ ꯑꯣꯅꯔꯦꯕꯜ MP ꯑꯅꯤꯅ ꯂꯧꯔꯤꯕ ꯔꯣꯜꯁꯤꯗ ꯑꯩꯈꯣꯏ ꯑꯦꯄ꯭ꯔꯤꯁꯤꯌꯦꯠ ꯇꯧꯗꯕ ꯍꯥꯏꯕꯁꯦ, BJPꯅ ꯑꯩꯈꯣꯏ ꯀꯣꯡꯒ꯭ꯔꯦꯁꯅ ꯇꯧꯔꯤꯕ ꯊꯕꯛꯁꯤ ꯐꯖꯃꯟꯕꯗꯒꯤ, ꯑꯩꯈꯣꯏ ꯇꯧꯐꯝ ꯂꯩꯇꯕꯗꯒꯤ ꯑꯗꯨꯝ ꯀ꯭ꯔꯤꯇꯤꯁꯥꯏꯁ ꯇꯧꯔꯤꯕ꯭ꯔꯥ ꯍꯥꯏꯗꯅ ꯑꯩꯈꯣꯏ ꯑꯗꯨꯃꯥꯏꯅ ꯌꯦꯡꯉꯦ꯫ ꯑꯗꯨꯒ ꯃꯔꯣꯟ ꯊꯣꯛꯇꯕ ꯔꯥꯖ꯭ꯌ ꯁꯚꯥꯒꯤ MPꯗꯨꯗꯗꯤ ꯀꯔꯤꯝꯇ ꯇꯧꯗꯦ, ꯏꯁꯨ ꯊꯥꯡꯒꯠꯇꯦ ꯍꯥꯏꯗꯦ꯫ ꯑꯩꯈꯣꯏ ꯔꯥꯖ꯭ꯌ ꯁꯚꯥꯒꯤ MPꯗꯨꯁꯨ MPꯅꯦ ꯃꯅꯤꯄꯨꯔꯒꯤ, ꯃꯥꯗꯤ ꯇꯨꯃꯤꯟꯅ ꯂꯩꯕ ꯀꯔꯤꯒꯤꯅꯣ? ꯃꯉꯣꯟꯗꯁꯨ ꯏꯁꯨꯁꯤ ꯊꯥꯡꯒꯠꯍꯟꯕ ꯌꯥꯏꯅ, ꯃꯥꯁꯨ ꯊꯥꯡꯒꯠꯇꯦ꯫ ꯑꯗꯒꯤ ꯁꯨꯃꯥꯏꯅ ꯇꯧꯗꯅ ꯇꯦꯡꯈꯥꯡ ꯀꯌꯥꯔꯛꯇ ꯑꯩꯈꯣꯏ ꯑꯥꯎꯠꯁꯥꯏꯗ ꯗ ꯄꯥꯔꯂꯤꯌꯥꯃꯦꯟ ꯑꯣꯏꯕ ꯌꯥꯏ, ꯏꯟꯁꯥꯏꯗ ꯗ ꯄꯥꯔꯂꯤꯌꯥꯃꯦꯟ ꯑꯣꯏꯕ ꯌꯥꯏ, ꯑꯩꯈꯣꯏꯗꯤ ꯄꯨꯈꯠꯐꯝ ꯊꯣꯛꯄ ꯊꯕꯛꯁꯦ ꯄꯨꯈꯠꯂꯤ꯫ ꯑꯗꯨꯒ ꯑꯩꯈꯣꯏ ꯌꯥꯝꯅ ꯀꯟꯁꯇ꯭ꯔꯛꯇꯤꯞ ꯑꯣꯏꯕ ꯔꯣꯜ ꯑꯃ ꯂꯧꯔꯒ ꯁꯔꯀꯥꯔꯁꯤꯗ ꯁꯖꯦꯁꯟ ꯐꯖꯕ ꯀꯌꯥ ꯑꯃ ꯇꯧꯔꯦ ꯍꯥꯏꯔꯒ ꯑꯩꯈꯣꯏ ꯂꯩꯕꯥꯛ ꯏꯔꯥꯡꯁꯤꯗꯕꯨ ꯂꯣꯏꯁꯤꯟꯅꯅꯕ, ꯇꯥꯕꯤꯗ꯭ꯔꯕ ꯃꯅꯤꯄꯨꯔꯒꯤ ꯋꯥꯀꯠꯁꯦ ꯇꯥꯅꯅꯕ ꯍꯥꯏꯗꯅ ꯑꯆꯧꯕ ꯊꯧꯗꯥꯡ ꯑꯃ MP ꯑꯅꯤꯅ ꯂꯧꯔꯒ ꯂꯥꯛꯏ ꯍꯥꯏꯕꯁꯤ ꯁꯨꯃꯥꯏꯅ ꯊꯝꯖꯒꯦ꯫ ꯊꯥꯒꯠꯆꯔꯤ ꯕꯪꯀꯤꯝꯆꯟꯗ꯭ꯔ꯫ ꯏꯟꯁꯥꯏꯠ ꯑꯦꯟ ꯑꯥꯎꯠꯁꯥꯏꯠ ꯄꯥꯔꯂꯤꯌꯥꯃꯦꯟꯗ ꯃꯅꯤꯄꯨꯔꯒꯤ ꯏꯁꯨꯁꯦ ꯌꯥꯝ ꯀꯟꯅ ꯍꯣꯠꯅꯔꯤ ꯍꯥꯏꯕꯤꯕꯅꯤ꯫ ꯑꯃꯔꯣꯝꯗꯅ ꯑꯩꯈꯣꯏꯒꯤ ꯍꯣꯠꯅꯗꯦ ꯍꯥꯏꯕꯅꯤ꯫ ꯑꯩ ꯑꯗꯨꯝ ꯌꯥꯝ ꯂꯥꯛꯆꯔꯛꯀꯦ꯫ ꯑꯩꯈꯣꯏꯒꯤ ꯁꯨꯔꯦꯁ ꯀꯨꯃꯥꯔ ꯍꯥꯏꯈꯤꯕ ꯃꯌꯥꯝꯗꯣ ꯔꯦꯁꯄꯣꯟꯁ ꯄꯤꯅꯤꯡꯉꯝꯒꯅꯤ꯫ ꯃꯔꯨ ꯑꯣꯏꯅ ꯍꯥꯏꯇꯥꯔꯦ, ꯃꯅꯤꯄꯨꯔꯒꯤ ꯏꯔꯥꯡ ꯂꯩꯔꯝꯗ꯭ꯔꯒꯗꯤ ꯀꯣꯡꯒ꯭ꯔꯦꯁꯁꯦ ꯚꯣꯠ ꯀꯥꯔꯝꯃꯣꯏꯅ ꯌꯥꯝ ꯆꯥꯎꯅ ꯀ꯭ꯂꯦꯝ ꯑꯃ ꯇꯧꯔꯤ꯫ ꯑꯗꯨꯒ ꯗ꯭ꯔꯦꯁ ꯀꯣꯗ, ꯑꯩꯈꯣꯏꯒꯤ ꯗ꯭ꯔꯦꯁ ꯀꯣꯗꯁꯦ ꯍꯧꯖꯤꯛ ꯌꯥꯝ ꯀꯟꯅꯁꯨ ꯚꯥꯏꯔꯦꯜ ꯑꯣꯏꯔꯤ ꯐꯦꯁꯕꯨꯛꯇ, ꯁꯣꯁꯤꯌꯦꯜ ꯃꯦꯗꯤꯌꯥꯗ꯫ ꯁꯤ ꯃꯇꯥꯡꯁꯤꯒ ꯈꯤꯇꯪ ꯁꯦꯡꯗꯣꯛꯄ ꯍꯥꯏꯒꯗ꯭ꯔꯥ ꯍꯥꯏꯕꯤꯔꯝꯃꯣ꯫ ꯑꯗꯨꯒ ꯑꯩꯈꯣꯏꯒꯤ ꯀꯣꯡꯒ꯭ꯔꯦꯁꯅ ꯑꯩꯈꯣꯏꯒꯤ ꯍꯧꯖꯤꯛ ꯌꯥꯝ ꯃꯔꯨ ꯑꯣꯏꯕ ꯄ꯭ꯔꯖꯥꯅ ꯈꯪꯅꯤꯡꯉꯤꯁꯦ ꯀꯔꯤ ꯃꯔꯝꯒꯤꯗꯃꯛꯇ ꯁꯨ ꯑꯦꯒ꯭ꯔꯤꯃꯦꯟ ꯁꯥꯏꯟ ꯇꯧꯔꯝꯃꯤꯅꯣ? ꯑꯔꯣꯏꯕ ꯀ꯭ꯋꯦꯁꯆꯟ꯫ ꯑꯩꯅ ꯃꯃꯥꯡꯒꯤ ꯔꯥꯎꯟꯗ ꯍꯥꯏꯖꯕ ꯁꯨ ꯑꯦꯛꯁꯇꯦꯟ ꯇꯧꯕꯒꯤ ꯑꯍꯥꯟꯕꯗ ꯑꯩꯅ ꯄꯥꯊꯣꯛꯆꯈꯤꯕꯗꯣ, ꯃꯗꯨ ꯁꯨ ꯌꯥꯗꯕ, ꯁꯨ ꯄꯥꯝꯖꯗꯕ, ꯁꯨꯒꯤ ꯃꯥꯌꯣꯛꯇ ꯌꯥꯝꯅ ꯂꯦꯞꯄ ꯃꯥꯟꯕ BJP ꯁꯔꯀꯥꯔꯅ ꯐꯦꯕ꯭ꯔꯨꯋꯥꯔꯤ 2024 ꯐꯥꯎꯕ ꯁꯨ ꯑꯦꯛꯁꯇꯦꯟ ꯇꯧꯔꯝꯃꯦ ꯍꯥꯏꯕꯅꯦ꯫ ꯑꯗꯨ ꯂꯥꯟꯒꯤ ꯃꯃꯥꯡꯒꯤ ꯃꯇꯨꯡꯒꯤ ꯋꯥ ꯅꯠꯇꯦ꯫ ꯑꯩꯒꯤꯗꯣ ꯁꯤꯀ꯭ꯋꯦꯟꯁꯇ ꯀꯔꯤꯒꯨꯝꯕ ꯑꯃ, ꯃꯦꯁꯦꯖ ꯑꯃ ꯄꯤꯒꯦ ꯍꯥꯏꯗꯅ ꯊꯝꯖꯕ ꯋꯥꯐꯝꯅꯦ꯫ ꯂꯥꯟ ꯃꯃꯥꯡꯒꯤ ꯃꯇꯨꯡꯒꯤ ꯋꯥ ꯅꯠꯇꯦ꯫ 2000 ꯀꯌꯥꯗꯒꯤꯅꯣ ꯁꯦꯟꯇꯔꯗ BJPꯅ ꯄꯥꯏꯔꯛꯏꯁꯦ? 2014 ꯇꯨ ꯍꯧꯖꯤꯛ 2025 ꯐꯥꯎꯁꯤ BJP ꯁꯔꯀꯥꯔꯅꯦ ꯁꯦꯟꯇꯔꯗ꯫ BJPꯅ ꯇꯁꯦꯡꯅ ꯁꯨ ꯌꯥꯗꯕ, ꯀꯣꯡꯒ꯭ꯔꯦꯁꯅ ꯁꯥꯏꯟ ꯇꯧꯅꯔꯝꯕ ꯁꯨꯁꯦ ꯃꯁꯤ ꯌꯥꯗꯦ, ꯄꯥꯝꯗꯦ ꯍꯥꯏꯕ ꯇꯥꯔꯒꯗꯤ 2014ꯗꯒꯤ 2025 ꯐꯥꯎꯕꯁꯤ BJP ꯁꯔꯀꯥꯔꯅꯦ, ꯃꯁꯤꯗ ꯁꯨ ꯀꯔꯤꯒꯤ ꯂꯧꯊꯣꯛꯇꯕꯅꯣ? ꯃ꯭ꯌꯥꯟꯃꯥꯔ ꯃꯆꯥ, ꯃ꯭ꯌꯥꯟꯃꯥꯔ ꯅꯦꯁꯅꯦꯜ ꯑꯃ ꯁꯨ ꯁꯥꯏꯟ ꯇꯧꯕꯗ ꯌꯥꯎꯍꯜꯂꯝꯃꯦ ꯍꯥꯏꯗꯅ ꯆꯍꯤ ꯆꯨꯞꯄ ꯀꯣꯡꯒ꯭ꯔꯦꯁꯇ ꯆꯥꯔꯖ ꯇꯧꯔꯒ ꯂꯩꯒꯗꯕ ꯃꯍꯨꯠꯇ, ꯐꯣꯔꯦꯅꯔꯁ ꯑꯦꯛ ꯄꯥꯜꯂꯒ BJP ꯁꯔꯀꯥꯔꯅ, ꯁ꯭ꯇꯦꯠꯇꯁꯨ BJP, ꯁꯦꯟꯇꯔꯗꯁꯨ BJP, BJP ꯁꯔꯀꯥꯔꯅ ꯀꯔꯤꯒꯤꯗꯃꯛꯇ ꯃ꯭ꯌꯥꯟꯃꯥꯔ ꯅꯦꯁꯅꯦꯜꯅꯦ ꯍꯥꯏ ꯇꯥꯔꯒꯗꯤ, ꯃꯗꯨ ꯃꯈꯥ ꯇꯥꯕ ꯁꯔꯀꯥꯔ ꯃꯣꯏꯅ ꯄꯥꯏꯍꯧꯔꯝꯅꯤꯅ, ꯃꯣꯏꯅ ꯈꯪꯉꯛꯄ ꯇꯥꯔꯒꯗꯤ ꯌꯥꯗꯕ ꯄꯣꯠꯇꯨ ꯐꯣꯔꯦꯅꯔꯁ ꯑꯦꯛꯀꯤ ꯃꯈꯥꯗ ꯉꯁꯤ ꯐꯥꯔꯒ ꯀꯩꯅꯣ ꯇꯧꯊꯣꯛꯇꯕꯅꯣ? ꯀꯔꯤꯒꯤ ꯑꯦꯛꯁꯟ ꯂꯧꯗꯕꯅꯣ? ꯁꯨ ꯂꯧꯊꯣꯛꯄ꯭ꯔꯥ ꯍꯥꯏꯁꯨ ꯂꯧꯊꯣꯛꯇꯦ, ꯑꯗꯨꯒ ꯑꯦꯛꯁꯇꯦꯟ ꯇꯧꯗꯦꯁꯨ ꯍꯥꯏ꯫ ꯑꯦꯛꯁꯇꯦꯟ ꯇꯧꯗꯦ ꯍꯥꯏꯕ ꯄꯣꯠꯇꯣ ꯑꯩꯈꯣꯏ ꯀꯅꯥꯒꯨꯝꯕ XYZ ꯈꯔꯅ ꯍꯥꯏꯔꯒ ꯍꯦꯛꯇ ꯌꯥꯔꯣꯏꯕ꯫ ꯑꯣꯐꯤꯁꯤꯌꯦꯜ ꯅꯣꯇꯤꯐꯤꯀꯦꯁꯟ ꯑꯃ ꯊꯣꯛꯍꯜꯂꯣꯕ, ꯑꯦꯛꯁꯇꯦꯟ ꯇꯧꯗꯦ ꯍꯥꯏꯗꯅ ꯚꯔꯕꯦꯂꯤ ꯍꯥꯏꯔꯒ ꯌꯥꯔꯣꯏꯕ꯫ ꯑꯗꯒꯤ ꯑꯩꯈꯣꯏ ꯉꯁꯥꯏ ꯍꯥꯏꯈꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯇꯦꯔꯣꯔꯤꯁ, ꯀꯣꯡꯒ꯭ꯔꯦꯁꯅ ꯅꯣꯡꯃꯇ ꯄꯟꯗꯦ꯫ ꯃꯣꯏꯒꯤ ꯃꯆꯤꯟꯗꯒꯤ ꯅꯣꯡꯃꯇ ꯄꯟꯕ ꯉꯝꯃꯣꯏ꯫ ꯃꯈꯣꯏꯗꯤ ꯇꯣꯉꯥꯟꯅ ꯃꯔꯤ ꯂꯩꯅꯕꯅꯤꯅ ꯚꯣꯠ ꯃꯌꯥꯗ ꯑꯗꯨ ꯑꯗꯨ ꯍꯥꯏꯕꯗꯣ꯫ ꯑꯩꯈꯣꯏꯅ ꯍꯥꯏꯅꯤꯡꯉꯤꯗꯤ, ꯚꯥꯔꯠ ꯁꯔꯀꯥꯔꯅ ꯍꯥꯟꯅ ꯇꯦꯔꯣꯔꯤꯁꯅꯦꯅ ꯑꯝꯇꯪ ꯂꯥꯎꯊꯣꯛꯍꯜꯂꯣ꯫ ꯌꯥꯝ ꯒꯠꯁ ꯂꯩꯅ꯫ ꯁꯔꯀꯥꯔꯅ ꯇꯦꯔꯣꯔꯤꯁꯅꯦꯅ ꯂꯥꯎꯊꯣꯛꯇꯅ ꯑꯩꯈꯣꯏꯅ ꯁ꯭ꯋꯥꯏꯗ ꯇꯦꯔꯣꯔꯤꯁ, ꯇꯦꯔꯣꯔꯤꯁ ꯑꯗꯨ ꯑꯗꯥꯅ ꯄꯪꯂꯥꯎ ꯂꯥꯎꯔꯒ ꯌꯥꯔꯣꯏꯕ꯫ ꯒꯚꯔꯟꯃꯦꯟꯠ ꯑꯣꯐ ꯏꯟꯗꯤꯌꯥꯅ ꯇꯦꯔꯣꯔꯤꯁꯅꯦ ꯍꯥꯏꯗꯅ ꯑꯃꯨꯛꯇꯪ ꯍꯥꯟꯅ ꯗꯤꯀ꯭ꯂꯦꯌꯔ ꯇꯧꯍꯜꯂꯛꯑꯣ꯫ ꯁꯤ BJP ꯁꯔꯀꯥꯔꯅ ꯉꯝꯃꯒꯗꯤ ꯑꯩꯈꯣꯏ ꯈꯨꯕꯥꯛ ꯈꯨꯒꯦ, ꯑꯦꯄ꯭ꯔꯤꯁꯤꯌꯦꯠ ꯇꯧꯒꯦ꯫ ꯑꯗꯨꯗꯤ ꯅꯠꯇꯦ꯫ ꯑꯗꯨꯒ ꯁ꯭ꯋꯥꯏꯗ ꯀꯅꯥꯒꯨꯝꯕ ꯃꯤꯑꯣꯏ ꯈꯨꯖꯣꯛ ꯈꯔ ꯍꯔꯥꯎꯅꯕ ꯑꯩꯈꯣꯏꯅ ꯑꯩꯈꯣꯏꯒꯤ ꯏ ꯆꯨꯕ ꯑꯣꯏꯅ, ꯑꯩꯈꯣꯏ ꯃꯩ ꯆꯨꯕ ꯑꯣꯏꯅ ꯑꯩꯈꯣꯏ ꯀꯩꯅꯣ ꯇꯧꯕꯗꯨꯗꯤ ꯌꯥꯔꯣꯏꯕ꯫ ꯑꯗꯣ ꯇꯦꯔꯣꯔꯤꯁꯅꯦ ꯍꯥꯏꯕ ꯇꯥꯔꯒꯗꯤ ꯀꯩꯗꯧꯕꯒꯤ ꯇꯦꯔꯣꯔꯤꯁ ꯃꯌꯥꯝꯅ ꯇꯧꯔꯤꯕ ꯊꯕꯛꯁꯦ ꯑꯗꯨꯝ ꯌꯦꯡꯉ ꯂꯩꯔꯤꯕ? ꯀꯩꯗꯧꯕꯒꯤ ꯑꯦꯛꯁꯟ ꯑꯝꯇ ꯂꯧꯗ꯭ꯔꯤꯕ? ꯑꯗꯒꯤ ꯉꯁꯥꯏ ꯁꯨꯗꯣ ꯑꯃꯨꯛ ꯑꯦꯁꯦꯝꯕ꯭ꯂꯤꯗ ꯌꯨꯅꯥꯅꯤꯃꯁꯂꯤ ꯑꯩꯈꯣꯏ ꯗꯤꯁꯤꯁꯟ ꯂꯧꯃꯤꯟꯅꯔꯦ, ꯁꯨ ꯑꯦꯕ꯭ꯔꯣꯒꯦꯠ ꯇꯧꯕꯗ ꯌꯥꯅꯔꯦꯅ ꯍꯥꯏꯔꯦ꯫ ꯍꯥꯏꯔꯕ ꯃꯇꯨꯡꯗ ꯑꯃꯨꯛ ꯁꯨꯗꯨ ꯂꯧꯊꯣꯛꯑꯅꯤꯅ ꯍꯥꯏꯈ꯭ꯔ ꯃꯇꯨꯡꯗ ꯑꯃꯨꯛ ꯑꯩꯈꯣꯏ HPC-Dꯗ 6.27 ꯀ꯭ꯔꯣꯔ ꯑꯃꯨꯛ, ꯁꯤꯅ 9 ꯖꯨꯂꯥꯏ 2024ꯗ ꯑꯃꯨꯛ ꯄꯩꯁꯥꯁꯦ ꯄꯤꯊꯣꯛ ꯂꯩꯔꯝꯃꯦꯕ꯫ ꯁꯨ ꯆꯠꯅꯔꯔꯣꯏ ꯍꯥꯏꯔꯕ ꯃꯇꯨꯡꯗ ꯁꯨꯗ ꯄꯩꯁꯥ ꯄꯤꯔꯝꯃꯤꯅꯦꯕ꯫ ꯑꯗꯒꯤ ꯑꯃꯨꯛ ꯑꯩꯈꯣꯏꯅ ꯍꯪꯅꯤꯡꯉꯤꯁꯤꯅ, ꯃꯊꯪ ꯃꯊꯪ ꯑꯩ ꯇꯦꯟꯇꯛ ꯇꯦꯟꯇꯛꯅ ꯁꯦꯡꯗꯣꯛꯆꯔꯛꯀꯦ꯫ ꯁ꯭ꯔꯤ P ꯆꯤꯗꯝꯕꯔꯝꯅ ꯀꯣꯡꯒ꯭ꯔꯦꯁꯀꯤ ꯑꯩꯈꯣꯏꯒꯤ ꯄꯤ ꯆꯤꯗꯝꯕꯔꯝꯅ ꯃꯅꯤꯄꯨꯔꯒꯤ ꯃꯇꯥꯡꯗ ꯑꯍꯨꯝ ꯊꯣꯛꯄ, ꯑꯗꯨ ꯊꯣꯛꯄ ꯍꯥꯏꯗꯅ ꯃꯥꯅ ꯑꯦꯛꯁꯇ ꯄꯣꯁ ꯇꯧꯔꯛꯈꯤꯕꯗꯣ, ꯃꯗꯨ ꯕꯤꯖꯦꯄꯤꯅ ꯍꯟꯖꯟ ꯍꯟꯖꯟ ꯆꯥꯔꯖ ꯇꯧꯔꯒ ꯂꯩꯕꯁꯦ, ꯑꯩꯈꯣꯏꯒꯤꯗꯤ ꯃꯃꯥꯡꯗ ꯑꯩꯈꯣꯏꯅ ꯀꯣꯡꯒ꯭ꯔꯦꯁ ꯁꯔꯀꯥꯔꯒꯤ ꯃꯇꯝꯗ ꯑꯩꯈꯣꯏ NSCN-IMꯒꯤ ꯁ꯭ꯔꯤ ꯃꯨꯏꯕꯥ ꯃꯅꯤꯄꯨꯔꯗ ꯆꯪꯉꯛꯄꯗ ꯆꯪꯉꯛꯄ ꯌꯥꯔꯣꯏ ꯍꯥꯏꯗꯅ ꯁꯦꯟꯇꯔꯒꯤ ꯏꯟꯁꯇ꯭ꯔꯛꯁꯟ ꯐꯅꯌꯥꯝ ꯑꯀꯟꯕ ꯂꯩꯔꯒꯁꯨ ꯃꯅꯤꯄꯨꯔ ꯁꯔꯀꯥꯔꯒꯤ ꯑꯩꯈꯣꯏ ꯇꯧꯐꯝ ꯊꯣꯛꯄ ꯊꯕꯛ ꯑꯃ ꯇꯧꯈꯤꯑꯕ, ꯆꯪꯍꯜꯂꯛꯈꯤꯗꯦꯕ꯫ ꯑꯗꯨꯃꯥꯏꯅ ꯁꯦꯟꯇꯔꯒꯤ AICCꯒꯤ ꯃꯤ ꯐꯅ ꯑꯣꯏꯁꯅꯨ, ꯃꯥꯒꯤ ꯄꯔꯁꯅꯦꯜ ꯄꯣꯁꯅꯦ ꯃꯗꯣ, ꯄꯥꯔꯇꯤꯒꯤ ꯑꯩꯈꯣꯏ ꯀꯩꯅꯣ ꯁ꯭ꯇꯦꯠꯃꯦꯟ ꯅꯠꯇꯦꯕ꯫ ꯑꯗꯨꯅ ꯑꯩꯈꯣꯏ ꯁꯣꯝꯗ ꯃꯅꯤꯄꯨꯔꯒꯤ ꯀꯣꯡꯒ꯭ꯔꯦꯁ ꯂꯤꯗꯔꯁꯤꯡ, ꯑꯣꯅꯔꯦꯕꯜ CLP leader, party president ꯇꯧꯔꯦ ꯍꯥꯏꯔꯀꯥꯟꯗ ꯈꯨꯗꯛꯇ ꯑꯩꯈꯣꯏ ꯑꯥꯗ ꯐꯣꯟ ꯇꯧꯔꯦ ꯍꯥꯏꯔꯒ, "ꯌꯥꯔꯣꯏ, ꯅꯣꯏꯅ ꯑꯗꯨꯃꯥꯏꯅ ꯃꯅꯤꯄꯨꯔꯒꯤ ꯃꯇꯥꯡꯗ ꯑꯩꯈꯣꯏ ꯗꯤꯞꯂꯤ ꯑꯟꯗꯔꯁꯇꯦꯟ ꯇꯧꯗꯅ, ꯑꯗꯨꯃꯥꯏꯅ ꯑꯩꯈꯣꯏꯗ ꯍꯪꯉꯝꯗꯅ ꯑꯗꯨꯃꯥꯏꯅ ꯇꯧꯕ ꯌꯥꯕ꯭ꯔꯥ? ꯂꯧꯊꯣꯛꯀꯗꯕꯅꯦꯅ" ꯂꯧꯊꯣꯛꯍꯟꯈꯤꯑꯕ꯫ ꯃꯦꯟ ꯀꯟꯁꯔꯟꯗꯤ ꯁ꯭ꯔꯤ ꯄꯤ ꯆꯤꯗꯝꯕꯔꯝꯅ ꯑꯦꯛꯁꯇ ꯄꯣꯁ ꯇꯧꯔꯛꯄꯗꯨ ꯅꯠꯇꯦꯃꯦ꯫ ꯃꯦꯟ ꯀꯟꯁꯔꯟꯗꯤ ꯀꯔꯤꯅꯣ ꯍꯥꯏꯔꯀꯥꯟꯗ, ꯂꯩꯉꯥꯛꯀꯤ ꯃꯄꯨ ꯑꯣꯏꯔꯤꯕ, ꯊꯧꯕꯨ ꯑꯣꯏꯔꯤꯕ ꯃꯅꯤꯄꯨꯔ ꯁꯔꯀꯥꯔꯒꯤ ꯂꯨꯆꯤꯡꯕ ꯅꯤꯡꯊꯧ, ꯃꯅꯤꯄꯨꯔꯒꯤ ꯆꯤꯐ ꯃꯤꯅꯤꯁꯇꯔꯅ ꯃꯅꯤꯄꯨꯔꯒꯤ ꯃꯐꯝ ꯁꯤꯟꯕ ꯊꯨꯡꯅ ꯆꯠꯄ ꯉꯝꯗꯕꯁꯦ, ꯃꯁꯤꯅꯦꯕ ꯂꯩꯕꯥꯛꯁꯤꯒꯤ ꯀꯣꯔ ꯏꯁꯨꯁꯦ꯫ ꯃꯅꯤꯄꯨꯔꯒꯤ ꯆꯤꯐ ꯃꯤꯅꯤꯁꯇꯔꯅ ꯂꯩꯕꯥꯛꯀꯤ ꯀꯥꯆꯤꯟ ꯀꯣꯌꯥ ꯃꯐꯝ ꯈꯨꯗꯤꯡꯃꯛꯇ ꯆꯠꯄ ꯉꯝꯃꯛꯑꯀꯥꯟꯗ ꯃꯅꯤꯄꯨꯔꯒꯤ ꯏꯔꯥꯡ ꯂꯣꯏꯅꯦꯕ꯫ ꯃꯅꯤꯄꯨꯔꯒꯤ ꯆꯤꯐ ꯃꯤꯅꯤꯁꯇꯔꯅ ꯀꯥꯆꯤꯟ ꯀꯣꯌꯥ ꯃꯐꯝ ꯁꯤꯟꯕ ꯊꯨꯡꯅ ꯆꯠꯄ ꯉꯝꯗꯕꯁꯦ, ꯃꯁꯤ ꯏꯠꯁꯦꯜꯐꯁꯦ, ꯃꯁꯤ ꯏꯁ ꯗ ꯀꯣꯔ ꯏꯁꯨꯅꯦꯕ꯫ ꯑꯗꯨꯒ ꯑꯃꯨꯛ BJP itself is the core issueꯅꯦꯕ꯫ ꯀꯔꯤꯒꯤꯅꯣ? ꯃꯔꯝꯗꯤ ꯉꯁꯥꯏ ꯀꯨꯀꯤꯒꯤ MLA 10ꯗꯨꯒꯤ ꯃꯊꯛꯇ ꯑꯦꯛꯁꯟ ꯂꯧꯗꯕ ꯍꯥꯏꯕꯁꯦ, ꯃꯁꯤ ꯏꯔꯥꯡ ꯈꯥꯝꯗꯕꯒ ꯆꯞ ꯃꯥꯟꯅꯩꯌꯦꯕ꯫ ꯂꯣꯏꯅ ꯀꯨꯀꯤꯒꯤ ꯇꯥꯔꯤꯕ ꯀꯨꯀꯤ ꯏꯟꯍꯦꯕꯤꯇꯦꯠ ꯑꯦꯔꯤꯌꯥ ꯈꯨꯗꯤꯡꯃꯛꯇ, ꯆꯨꯔꯥꯆꯥꯟꯄꯨꯔꯗ, ꯀꯥꯡꯄꯣꯛꯄꯤꯗ, ꯑꯃꯗ ꯑꯃꯗ ꯆꯠꯂꯨ ꯆꯠꯂꯣ ꯍꯥꯏꯕ ꯅꯠꯇꯦ꯫ ꯇꯧꯕꯇꯕꯨ ꯂꯩꯉꯥꯛ ꯄꯥꯏꯃꯤꯟꯅꯔꯤꯕ ꯃꯈꯣꯏ 10ꯗꯨꯗꯤ ꯀꯗꯥꯏꯗꯅꯣꯃ ꯐꯝꯃꯤꯟꯅꯔꯒ ꯋꯥꯔꯤ ꯋꯥꯇꯥꯏ ꯁꯥꯃꯤꯟꯅꯔꯦ ꯍꯥꯏꯔꯀꯥꯟꯗ, ꯃꯈꯣꯏꯒ ꯄꯨꯛꯃꯦꯟ ꯄꯥꯎꯃꯤꯟꯅꯔꯒ ꯑꯟꯗꯔꯁꯇꯦꯟꯗꯤꯡ ꯂꯦꯚꯦꯜ ꯑꯃꯗ ꯇꯦꯕꯜꯗ ꯗꯥꯏꯂꯣꯒ ꯄ꯭ꯔꯣꯁꯦꯁ ꯇꯧꯔꯛꯄ ꯀꯔꯤ ꯀꯥꯏꯒꯦ ꯍꯥꯏꯕꯅꯤ꯫ ꯃꯈꯣꯏ 10ꯗꯨ ꯐꯖꯅ ꯋꯥꯔꯤ ꯁꯥꯟꯅꯕ ꯉꯝꯃꯛꯑꯀꯥꯟꯗ ꯃꯈꯣꯏ ꯀꯔꯤꯒꯨꯝꯕ ꯈꯔ ꯑꯩꯈꯣꯏ on the right track, on the right path ꯂꯥꯛꯄ ꯉꯝꯅꯤ ꯍꯥꯏꯕꯁꯦ ꯃꯁꯤ BJP ꯁꯔꯀꯥꯔꯅ ꯈꯪꯗꯦꯕ꯫ ꯑꯗꯒꯤ ꯑꯃꯨꯛ ꯀꯔꯤ ꯍꯥꯏꯕꯤ, ꯉꯁꯥꯏ ꯑꯩꯈꯣꯏ ꯃꯅꯤꯄꯨꯔꯒꯤ ꯑꯥꯎꯇꯔꯒꯤ MP Shri ꯑꯜꯐ꯭ꯔꯦꯗꯅ ꯑꯩꯈꯣꯏ ꯃꯅꯤꯄꯨꯔꯒꯤ ꯃꯇꯥꯡꯗ ꯉꯥꯡꯒꯦꯗꯤ ꯍꯥꯏꯗ꯭ꯔꯗꯅ ꯀꯩꯗꯧꯕꯒꯤꯗꯃꯛꯇ ꯑꯩꯈꯣꯏ ꯅꯥꯒꯥꯂꯦꯟꯒꯤ ꯄꯜꯂꯤꯕꯅꯣ ꯍꯥꯏꯕꯗꯣ ꯑꯩꯈꯣꯏ ꯁ꯭ꯄꯤꯆꯇꯨ ꯐꯖꯅ ꯑꯩꯈꯣꯏ BJPꯗ ꯑꯩꯈꯣꯏ ꯑꯃꯨꯛꯀ ꯍꯜꯂꯒ ꯇꯥꯍꯟꯅꯤꯡꯉꯤ꯫ ꯃꯍꯥꯛꯅ ꯍꯥꯏꯕꯁꯤ ꯑꯩꯈꯣꯏ ꯑꯇꯦꯟꯕ ꯃꯇꯝ ꯈꯔꯗꯨꯗ ꯃꯍꯥꯛꯅ ꯍꯥꯏꯕꯁꯦ, ꯑꯩꯈꯣꯏꯒꯤ ꯀꯣꯟꯁꯇꯤꯇ꯭ꯌꯨꯑꯦꯟ ꯑꯦꯁꯦꯝꯕ꯭ꯂꯤꯗ ꯀꯣꯟꯁꯇꯤꯇ꯭ꯌꯨꯁꯟ ꯗꯤꯁꯀꯁ ꯇꯧꯈꯤꯕ ꯃꯇꯝꯗ, 1949ꯗ ꯑꯩꯈꯣꯏ ꯑꯗꯨꯃꯥꯏꯅ ꯇꯧꯈꯤꯕ ꯃꯇꯝꯗ, ꯑꯩꯈꯣꯏ ꯏꯟꯗꯤꯌꯥꯁꯤꯒꯤ ꯄꯥꯔꯠ ꯀꯌꯥ ꯑꯃ ꯃꯇꯝꯗꯨꯗ ꯏꯟꯗꯤꯌꯥ ꯍꯥꯏꯕ ꯅꯦꯁꯟꯁꯤꯒꯤ ꯄꯥꯔꯠ ꯑꯣꯏꯈꯤꯗꯦ ꯍꯥꯏꯕꯅꯦ꯫ ꯑꯗꯨꯅ ꯀꯣꯟꯁꯇꯤꯇ꯭ꯌꯨꯁꯟꯁꯤ ꯃꯁꯤ ꯀꯩꯅꯣ ꯇꯧꯔꯛꯄ ꯃꯇꯝꯗꯗꯤ ꯑꯩꯈꯣꯏꯒꯤ ꯃꯇꯥꯡꯗꯗꯤ ꯀꯔꯤ ꯈꯟꯅꯕꯤꯈꯤꯕꯅꯣ, ꯈꯟꯅꯕꯤꯈꯤꯗꯕꯅꯣ ꯍꯥꯏꯕꯗꯣ ꯑꯩꯈꯣꯏ ꯈꯪꯍꯧꯗ꯭ꯔꯦ꯫ ꯑꯩꯈꯣꯏꯒꯤ ꯐꯣꯔ ꯐꯥꯗꯔꯁꯅꯁꯨ ꯑꯩꯈꯣꯏꯅꯁꯨ ꯈꯪꯗꯦ ꯃꯇꯝꯗꯨꯗ ꯀꯔꯤ ꯈꯟꯅꯕꯤꯈꯤ ꯍꯥꯏꯕꯗꯣ, because we were not a part of this nation. ꯑꯗꯣ ꯍꯥꯏꯔꯤꯕ ꯄꯨꯝꯅꯃꯛꯁꯦ ꯃꯍꯥꯛꯅ ꯅꯥꯒꯥꯂꯦꯟꯒꯤ ꯃꯇꯥꯡꯗ ꯄꯜꯂꯤꯗꯨꯗꯤ ꯀꯔꯤꯒꯤꯅꯣ ꯍꯥꯏꯕ ꯃꯇꯝꯗ, ꯑꯟꯏꯝꯄ꯭ꯂꯣꯏꯃꯦꯟ ꯍꯥꯏꯂꯥꯏꯠ ꯇꯧꯕ, ꯁꯣꯝꯗ ꯐꯥꯏꯅꯥꯟꯁ ꯃꯤꯅꯤꯁꯇꯔ ꯇꯥꯔꯒꯦꯠ ꯇꯧꯅꯕ ꯍꯣꯠꯅꯕ꯫ ꯑꯩꯈꯣꯏꯅ ꯃꯗꯨꯒꯤ ꯁꯤꯒꯅꯤꯐꯤꯀꯦꯟꯁꯇꯣ, ꯃꯟꯔꯦꯒꯥꯁꯦ ꯐꯣꯔꯁꯐꯨꯜꯂꯤ ꯑꯩꯈꯣꯏ ꯀꯩꯗꯧꯍꯜꯂꯦ ꯍꯥꯏꯕ ꯃꯇꯝꯗ, ꯑꯩꯈꯣꯏ ꯄꯩꯁꯥꯁꯦ ꯑꯁꯨꯛꯀꯤ ꯃꯇꯤꯛ ꯃꯟꯔꯦꯒꯥꯗ ꯁꯦꯡꯁꯟ ꯇꯧꯔꯛꯀꯗꯕ ꯄꯩꯁꯥꯁꯦ, ꯍ꯭ꯌꯨꯖ ꯑꯦꯃꯥꯎꯟꯠ ꯑꯣꯐ ꯑꯩꯈꯣꯏꯒꯤ ꯐꯟꯁꯦ ꯀꯛꯊꯈꯤꯕ BJP ꯁꯔꯀꯥꯔꯅ꯫ ꯃꯗꯨꯗꯒꯤ ꯐꯣꯔꯁ ꯂꯦꯕꯔ ꯇꯧꯔꯦ ꯍꯥꯏꯔꯀꯥꯟꯗ ꯃꯤꯆꯝ ꯄ꯭ꯔꯖꯥꯗꯨ ꯁꯣꯛꯄꯗꯒꯤꯅꯦ ꯍꯥꯏꯗꯅ ꯃꯍꯥꯛꯅ ꯍꯥꯏꯂꯥꯏꯠ ꯇꯧꯕꯅꯦꯕ꯫ ꯃꯍꯥꯛꯅ ꯐꯣꯡꯗꯣꯛꯅꯤꯡꯉꯤꯕ ꯄꯣꯠꯇꯨ ꯀꯔꯤꯅꯣ? ꯃꯟꯔꯦꯒꯥꯒꯤ ꯂꯩꯇ ꯂꯥꯏꯔ ꯑꯋꯥ ꯑꯅꯥ ꯃꯌꯥꯝ, ꯑꯟꯏꯝꯄ꯭ꯂꯣꯏꯃꯦꯟ ꯄ꯭ꯔꯣꯕ꯭ꯂꯦꯝ ꯆꯥꯎꯅ ꯁꯣꯜꯕ ꯇꯧꯔꯤꯕ, ꯂꯩꯇ ꯂꯥꯏꯔ ꯃꯌꯥꯝꯕꯨ ꯁꯨꯖ ꯅꯣꯝꯖꯐꯝ ꯄꯤꯕꯤꯔꯤꯕ ꯃꯟꯔꯦꯒꯥꯁꯦ, ꯃꯁꯤꯒꯤ ꯐꯟ ꯀꯛꯊꯈꯤꯕꯗꯨꯅ ꯃꯔꯝ ꯑꯣꯏꯔꯀꯥꯟꯗ ꯁꯨꯃꯥꯏꯅ ꯑꯋꯥ ꯑꯅꯥ ꯀꯌꯥ ꯑꯃ ꯇꯥꯍꯜꯂꯦ, ꯐꯣꯔꯁ ꯂꯦꯕꯔ ꯀꯌꯥ ꯑꯃ ꯌꯥꯎꯍꯜꯂꯦ ꯍꯥꯏꯕꯅꯦꯕ ꯑꯔꯊꯁꯦ꯫ ꯑꯗꯨꯒ ꯅꯥꯒꯥꯂꯦꯟꯒꯤ ꯃꯔꯝꯗ ꯋꯥ ꯉꯥꯡꯕ ꯅꯠꯇꯦꯕ꯫ ꯃꯇꯝꯗꯨꯗ ꯑꯃꯨꯛ ꯑꯣꯇꯤꯡꯒꯤ ꯑꯩꯈꯣꯏꯒꯤ ꯑꯦꯠ ꯁꯤꯚꯤꯂꯤꯌꯟꯁ ꯑꯩꯈꯣꯏ ꯂꯩꯈꯤꯗꯕꯗꯣ, ꯑꯗꯨ ꯃꯥꯅ ꯀꯟꯗꯦꯝ ꯇꯧꯕꯅꯦ꯫ ꯑꯗꯨꯒꯤ ꯃꯈꯥ ꯇꯥꯔꯛꯄꯗ ꯃꯍꯥꯛꯅ ꯀꯃꯥꯏꯅ ꯀꯟꯗꯦꯝ ꯇꯧꯋꯦ ꯍꯥꯏꯕ ꯃꯇꯝꯗ, ꯌꯥꯝꯅ ꯐꯖꯕꯅꯦ꯫ ꯃꯍꯥꯛꯅ ꯍꯥꯏꯕꯁꯦ, "Many amendments were required" ꯍꯥꯏꯕꯅꯦ꯫ ꯏꯟꯗꯤꯌꯟ ꯀꯟꯁꯇꯤꯇ꯭ꯌꯨꯁꯟꯁꯤ ꯍꯧꯖꯤꯛ ꯁꯦꯝꯗꯣꯛ ꯁꯥꯗꯣꯛꯀꯗꯕ ꯃꯌꯥꯝ ꯂꯩ꯫ ꯍꯥꯏꯕꯗꯤ, "One such amendments that happened in 1963 was the Article 371A for the state of Nagaland" ꯍꯥꯏꯕꯅꯦ꯫ ꯃꯇꯝꯗꯨꯗ ꯃꯥꯅ ꯅꯥꯒꯥꯂꯦꯟꯒꯤ ꯌꯥꯝ ꯄꯜꯂꯨꯕꯩ ꯋꯥ ꯅꯠꯇꯦ꯫ ꯍꯥꯏꯕꯗꯤ ꯃꯥꯅ ꯑꯦꯇꯦꯟꯁꯟ ꯗ꯭ꯔꯣ ꯇꯧꯅꯤꯡꯉꯤꯁꯤ ꯀꯗꯥꯏꯋꯥꯏ ꯑꯦꯔꯤꯌꯥꯗꯅꯣ ꯍꯥꯏꯕ ꯃꯇꯝꯗ, ꯃꯅꯤꯄꯨꯔꯁꯤ ꯎꯁꯤꯠ ꯊꯑꯣꯏꯗꯕꯗꯧꯅ ꯅꯣꯏꯅ ꯃꯅꯤꯄꯨꯔꯁꯤ ꯏꯟꯗꯤꯌꯥꯒꯤ ꯄꯥꯔꯠ ꯑꯃ ꯅꯠꯇꯕ꯭ꯔꯥ? ꯃꯇꯝꯗꯨꯗ ꯅꯣꯏꯒꯤ ꯀꯣꯟꯁꯇꯤꯇ꯭ꯌꯨꯁꯟ ꯁꯦꯝꯕ ꯃꯇꯝꯗ ꯑꯩꯈꯣꯏ ꯃꯅꯤꯄꯨꯔꯁꯤ ꯅꯣꯏꯒꯤ ꯄꯥꯔꯠ ꯑꯃ ꯑꯣꯏꯈꯤꯗꯕꯅꯤꯅ, ꯅꯈꯣꯏꯅ ꯑꯗꯨꯃꯥꯏꯅ ꯑꯩꯈꯣꯏꯁꯤꯕꯨ ꯇꯧꯕ ꯌꯥꯕ꯭ꯔꯥ? ꯑꯗꯨꯅ ꯑꯦꯃꯦꯟꯃꯦꯟ ꯌꯥꯝ ꯗꯔꯀꯥꯔ ꯂꯩ ꯏꯟꯗꯤꯌꯥꯒꯤ ꯀꯣꯟꯁꯇꯤꯇ꯭ꯌꯨꯁꯟꯁꯤ ꯍꯥꯏꯗꯅ ꯃꯍꯥꯛꯅ ꯅꯥꯒꯥꯂꯦꯟꯗ ꯃꯥꯅ ꯑꯦꯛꯖꯥꯝꯄꯜ ꯄꯤꯔꯦ ꯍꯥꯏꯔꯒ, ꯑꯗꯨꯒꯤ ꯑꯥꯔꯇꯤꯀꯜ 371ꯗꯨꯅꯦ, ꯑꯗꯨꯒ 1971ꯗ ꯑꯥꯔꯇꯤꯀꯜ 371C of ꯃꯅꯤꯄꯨꯔꯗꯣ ꯑꯅꯤꯁꯤ ꯄꯜꯂꯒ ꯍꯥꯏꯕꯅꯦꯕ꯫ ꯑꯗꯨꯅ "Our nation is a plural nation that constitutes pluralism" ꯍꯥꯏꯗꯅ ꯃꯍꯥꯛꯀꯤ ꯁ꯭ꯄꯤꯆꯇꯨꯗ ꯍꯥꯏꯕꯅꯦ꯫ ꯑꯗꯣ ꯁꯤꯒꯤ ꯄꯣꯠꯁꯦ ꯑꯃꯒ ꯃꯥꯅ ꯃꯅꯤꯄꯨꯔꯒꯤ ꯃꯇꯥꯡꯗ ꯄꯜꯂꯝꯗꯦ, ꯄꯜꯂꯝꯗꯦ ꯍꯥꯏꯗꯅ BJPꯅ ꯍꯥꯏꯕꯤꯕꯗꯣ ꯑꯩ ꯍꯥꯏꯖꯔꯛꯀꯦ꯫ ꯀꯩꯅꯣ ꯍꯥꯏꯕ ꯃꯇꯝꯗ, "Those children and women cutting across community lines, they have lost their lives. They cannot be victimized for a cause of which this country or the state cannot handle." ꯃꯅꯤꯄꯨꯔꯁꯦ ꯅꯣꯏꯒꯤ ꯀꯔꯤ ꯀꯔꯤ ꯃꯌꯥꯝ ꯇꯧꯅꯕꯗꯨꯗ, ꯅꯣꯏꯒꯤ ꯐꯣꯔꯦꯟ ꯄꯣꯂꯤꯁꯤ ꯁꯣꯏꯕꯗꯒꯤꯅꯦ ꯈꯪꯗꯦ, ꯅꯣꯏꯒꯤ ꯁꯝ ꯄꯔꯁꯅꯦꯜ ꯕꯦꯅꯤꯐꯤꯠ ꯈꯔꯒꯤꯗꯃꯛꯇ ꯂꯥꯔꯖꯔ ꯏꯟꯇꯔꯦꯁꯇ ꯏꯟꯗꯤꯌꯥꯒꯤ ꯑꯣꯏꯅ ꯃꯅꯤꯄꯨꯔ ꯃꯥꯡꯖꯔꯒꯁꯨ ꯏꯟꯗꯤꯌꯥꯒꯤ ꯀꯔꯤ ꯀꯥꯟꯅꯕ ꯂꯩꯕꯅꯣ? ꯑꯗꯨꯃꯥꯏꯅ ꯇꯧꯔꯒ ꯅꯣꯏꯅ ꯅꯣꯏꯒꯤ ꯀꯥꯟꯅꯅꯕ ꯈꯔꯒꯤꯗꯃꯛꯇ ꯃꯅꯤꯄꯨꯔꯒꯤ ꯄ꯭ꯔꯖꯥ ꯆꯝꯖꯔꯕ ꯁꯤꯚꯤꯂꯤꯌꯟꯁ ꯀꯌꯥꯕꯨ ꯅꯣꯏꯅ ꯚꯤꯛꯇꯤꯃꯥꯏꯁ ꯇꯧꯕ ꯌꯥꯔꯣꯏ ꯍꯥꯏꯕ ꯑꯔꯊꯗꯨꯅꯦꯕ ꯁꯤꯗꯩꯗ ꯐꯣꯡꯗꯣꯛꯏꯁꯦ ꯃꯍꯥꯛꯀꯤ ꯁ꯭ꯇꯦꯠꯃꯦꯟꯁꯤꯗ꯫ ꯑꯗꯨꯅ, "Is my nation so weak that you cannot protect the lives and property of the civilians there in Manipur?" ꯁꯤ ꯃꯅꯤꯄꯨꯔꯒꯤ ꯃꯇꯥꯡꯗ ꯋꯥ ꯄꯨꯈꯠꯇꯦ ꯍꯥꯏꯗꯧꯔꯤꯕ꯭ꯔꯥ? ꯃꯍꯥꯛꯅ ꯀꯔꯤ ꯍꯥꯏ? "This is not a war against either party, be the treasury or the opposition. This is a war against the humanity in this country." ꯃꯍꯥꯛꯅ BJPꯗ, ꯂꯤꯗꯔ ꯑꯣꯐ the ꯍꯥꯎꯁꯇ ꯍꯥꯏꯕꯁꯦ, "Please wake up, speak to your people. All you have to do is see how difficult it is, but for our nation, you are only talking of economy, about the third largest economy, but what will your economy do when there are no people?" ꯍꯥꯏꯕꯅꯦꯕ꯫ ꯁꯤ ꯑꯗꯨ ꯑꯗꯥ ꯇꯦꯔꯣꯔꯤꯁ ꯑꯗꯒꯤ ꯑꯗꯨ ꯑꯗꯒꯤ ꯏꯂꯤꯒꯦꯜ ꯕꯣꯔꯗꯔ ꯃꯌꯥꯝ ꯇꯧꯔ ꯂꯩꯕ ꯌꯥꯔꯣꯏꯕ꯫ ꯁꯤꯗ ꯑꯗꯨꯛꯀꯤ ꯃꯇꯤꯛ ꯐꯖꯕ ꯃꯌꯥꯝ ꯑꯃꯅꯦꯕ ꯍꯥꯏꯔꯤꯕ ꯃꯌꯥꯝꯁꯦ꯫ ꯃꯁꯤꯗꯩꯗ ꯑꯩꯈꯣꯏ ꯀꯔꯤꯝꯇ ꯇꯧꯗ꯭ꯔꯦ, ꯀꯔꯤꯝꯇ ꯇꯧꯗ꯭ꯔꯦ ꯍꯥꯏ ꯇꯥꯔꯒꯗꯤ ꯏꯟꯗꯤꯌꯥ ꯍꯥꯏꯕ ꯂꯩꯕꯥꯛꯁꯦ, "This country must hang its head in shame" ꯍꯥꯏꯔꯤꯕꯅꯦ꯫ ꯁꯤꯗ ꯂꯣꯏꯔꯕꯅꯦ꯫ ꯁꯤꯗ ꯑꯁꯨꯛ ꯆꯥꯎꯕ ꯑꯩꯈꯣꯏꯒꯤ ꯃꯥꯏꯇꯤ ꯅꯦꯁꯟꯅꯦ ꯍꯥꯏꯔꯤꯕ ꯑꯗꯨꯒꯨꯝꯕ third largest, world largest economy ꯑꯣꯏꯔꯛꯅꯕ, rank 3 ꯆꯜꯂꯛꯅꯕꯒꯤꯗꯃꯛꯇ ꯑꯩꯈꯣꯏ ꯑꯗꯨꯒꯨꯝꯕ ꯂꯝꯖꯦꯟꯗ ꯌꯥꯎꯔꯤꯕ, ꯑꯩꯈꯣꯏꯒꯤ ꯃꯤꯂꯤꯇ꯭ꯔꯤ ꯃꯥꯏꯠꯇ ꯑꯩꯈꯣꯏ ꯔꯦꯡꯛ ꯑꯥꯗ ꯂꯩꯔꯤꯕ ꯁꯤꯒꯨꯝꯕ ꯂꯩꯕꯥꯛ ꯑꯃꯅ ꯄꯤꯛꯈ꯭ꯔꯕ ꯃꯅꯤꯄꯨꯔꯒꯨꯝꯕ ꯁ꯭ꯇꯦꯠ ꯑꯃꯗ ꯊꯣꯛꯏꯕ ꯄ꯭ꯔꯣꯕ꯭ꯂꯦꯝ ꯃꯆꯥ ꯑꯁꯤ ꯑꯃ ꯐꯥꯎꯕ ꯁꯣꯜꯕ ꯇꯧꯕ ꯉꯝꯗꯕ ꯇꯥꯔꯒꯗꯤ, ꯃꯍꯥꯛꯅ ꯉꯥꯡꯉꯤꯕ ꯃꯌꯥꯝꯗꯣ ꯀꯔꯤ ꯋꯥꯍꯟꯊꯣꯛ ꯂꯩꯕꯒꯦ ꯍꯥꯏꯕꯗꯨꯅꯦꯕ ꯑꯩꯈꯣꯏ ꯀꯣꯡꯒ꯭ꯔꯦꯁꯀꯤ MPꯅ ꯐꯣꯡꯗꯣꯛꯏꯁꯦ꯫ ꯑꯗꯣ ꯁꯤꯒꯨꯝꯕ ꯃꯌꯥꯝꯁꯦ ꯃꯍꯥꯛꯅ ꯃꯈꯥ ꯇꯥꯅ ꯍꯥꯏ, "It is my right to ask for justice" ꯍꯥꯏꯗꯅ꯫ "Why is it till today that my Prime Minister ꯉꯁꯤ ꯐꯥꯎꯕ ꯚꯤꯖꯤꯠ ꯇꯧꯕꯤꯔꯛꯇ꯭ꯔꯤꯁꯤ ꯀꯔꯤꯒꯤꯅꯣ?" ꯍꯥꯏꯕꯁꯤꯅꯦꯕ꯫ ꯑꯩꯅ ꯍꯪꯅꯤꯡꯕꯗꯤ ꯀꯔꯤꯅꯣ ꯍꯥꯏꯔꯀꯥꯟꯗ, BJPꯗ ꯁꯨ ꯌꯥꯗꯕ BJPꯅ 2014ꯗꯒꯤ 2025 ꯐꯥꯎꯕ ꯁꯦꯟꯇꯔꯗ ꯁꯔꯀꯥꯔ ꯂꯩꯔꯒ ꯁꯨ ꯀꯣꯡꯒ꯭ꯔꯦꯁꯅ ꯇꯧꯔꯝꯕꯅꯦꯗꯤ ꯍꯥꯏꯔꯒ, ꯀꯩꯗꯧꯕꯒꯤꯗꯃꯛꯇ ꯁꯨꯁꯤ ꯆꯠꯅꯔꯅꯣ ꯍꯥꯏꯗꯅ ꯁ꯭ꯇꯦꯠ BJP ꯁꯔꯀꯥꯔꯅ ꯇꯛꯅꯕ ꯉꯝꯗꯕꯅꯣ, ꯑꯗꯒꯤ ꯂꯧꯊꯣꯛꯇꯅ ꯊꯝꯕꯅꯣ? ꯁꯨꯒꯤ ꯑꯩꯈꯣꯏꯒꯤ ꯃ꯭ꯌꯥꯟꯃꯥꯔ ꯅꯦꯁꯅꯦꯜ ꯌꯥꯎꯔꯦ ꯍꯥꯏꯔꯤꯕꯗꯣ, ꯃꯗꯨ ꯉꯁꯤ ꯐꯥꯎꯕ ꯀꯔꯤꯒꯤ ꯑꯦꯛꯁꯟ ꯂꯧꯗꯕꯅꯣ? ꯂꯣꯒꯤ ꯃꯇꯨꯡ ꯏꯟꯅ ꯃ꯭ꯌꯥꯟꯃꯥꯔ ꯅꯦꯁꯅꯦꯜ ꯌꯥꯎꯍꯜꯂꯝꯃꯤ ꯀꯔꯤꯒꯤꯅꯣ, ꯌꯥꯎꯍꯜꯂꯝꯃꯤ ꯀꯔꯤꯒꯤꯅꯣ ꯍꯥꯏꯔꯒꯗꯤ ꯃꯥ ꯂꯧꯊꯣꯛꯎꯕ ꯌꯥꯔꯣꯏꯗꯅ꯫ ꯂꯧꯊꯣꯛꯇꯣꯏꯗꯨꯁꯨ ꯁꯔꯀꯥꯔ ꯄꯥꯏꯔꯤꯕ ꯔꯨꯂꯤꯡꯗ ꯂꯩꯕ BJPꯅ ꯇꯧꯕꯤꯒꯗꯕꯅꯦ, ꯑꯣꯄꯣꯖꯤꯁꯟꯅ ꯇꯧꯒꯗꯕ ꯅꯠꯇꯦꯕ꯫ ꯍꯥꯏꯔꯤꯕ ꯃꯌꯥꯝꯁꯦ, ꯑꯗꯒꯤ ꯌꯦꯡꯉꯣ, ꯑꯩꯈꯣꯏꯅ ꯍꯟꯗꯛ ꯚꯣꯠ ꯀꯥꯔꯤꯁꯤꯁꯨ, MP ꯑꯅꯤꯁꯤꯅ ꯚꯣꯠ ꯀꯥꯔꯤꯁꯦ, ꯑꯩꯈꯣꯏ BJP, ꯑꯩꯈꯣꯏ ꯀꯩꯅꯣꯅ, ꯀꯣꯡꯒ꯭ꯔꯦꯁꯅ ꯑꯩꯈꯣꯏ ꯀꯦꯝꯄꯦꯟ ꯇꯧꯔꯨꯕꯗꯩꯅꯦ ꯍꯥꯏ꯫ ꯀꯦꯝꯄꯦꯟꯗꯤ ꯑꯥꯎꯇꯔꯒꯤ MPꯅ ꯑꯥꯎꯇꯔꯒꯤ ꯑꯦꯔꯤꯌꯥꯗ ꯀꯦꯝꯄꯦꯟ ꯇꯧꯖꯕ ꯇꯥꯕꯅꯦ, ꯃꯤ ꯎꯅꯕ ꯇꯥꯕꯅꯦ, ꯄ꯭ꯔꯖꯥ ꯎꯅꯕ ꯇꯥꯕꯅꯦ꯫ ꯑꯗꯣ ꯍꯥꯏꯔꯤꯕ ꯈꯨꯗꯤꯡꯃꯛꯁꯦ ꯑꯩꯈꯣꯏ ꯀꯣꯔꯠꯇ, ꯑꯩꯈꯣꯏ ꯖꯨꯗꯤꯁꯤꯌꯦꯜ ꯀꯁꯇꯗꯤꯗ ꯂꯩꯕ ꯉꯥꯛꯇꯅꯦꯕ꯫ SS ꯍꯥꯎꯀꯤꯞꯅ ꯑꯩꯈꯣꯏ ꯀꯩꯅꯣ ꯇꯧꯔꯒ ꯄꯤꯔꯝꯕꯒꯤ ꯆꯦ ꯃꯌꯥꯝꯁꯦ ꯁꯤ ꯀꯩꯅꯣ ꯇꯧꯔꯒ ꯂꯩꯔꯤꯅꯦꯕ꯫ ꯁꯕꯖꯦꯛꯇ ꯀꯔꯤ ꯍꯥꯏꯒꯦ ꯍꯥꯏꯕꯨ ꯑꯃꯤꯠ ꯁꯥꯍꯖꯤꯗ ꯄꯤꯔꯝꯃꯤꯅꯦ꯫ A humble representation of Mr. SS Haokip, Chairman of UKLF, ꯀꯣ, United Kuki Liberation Front, an organization which is under suspension of operation with the centre and state government ꯍꯥꯏꯔꯒ ꯁꯤꯗꯩꯗ ꯑꯩꯈꯣꯏꯒ ꯅꯣꯏꯒ ꯌꯥꯅꯈꯤꯕ, ꯑꯟꯗꯔꯁꯇꯦꯟꯗꯤꯡ ꯂꯩꯅꯈꯤꯕꯗꯣ ꯑꯗꯨꯒꯤ ꯃꯇꯨꯡ ꯏꯟꯅ ꯍꯥꯏꯔꯒ ꯁꯤꯗꯩꯗ ꯌꯥꯎꯔꯤꯅꯦꯕ꯫ ꯁꯤ ꯑꯦꯐꯤꯗꯦꯕꯤꯠꯅꯦ, ꯑꯩꯈꯣꯏꯅ ꯍꯥꯏꯖꯟꯕ ꯌꯥꯕ ꯄꯣꯠ ꯅꯠꯇꯦꯕ꯫ ꯑꯗꯨ ꯁꯤꯁꯦ ꯑꯗꯨꯒꯤ ꯄꯣꯠꯇꯨꯗꯤ ꯌꯥꯔꯔꯣꯏ ꯍꯥꯏꯒꯦ꯫ ꯂꯩꯔꯤꯕ ꯄꯣꯠ ꯑꯃꯅꯦꯕ꯫ ꯑꯗꯣ ꯑꯩꯅ ꯑꯁꯤꯗ ꯀ꯭ꯂꯤꯌꯥꯔ ꯑꯝꯇ ꯇꯧꯖꯒꯦ꯫ ꯂꯥꯛꯅꯤꯡꯉꯤꯕ ꯄꯣꯠꯇꯤ ꯀꯩꯅꯣ ꯍꯥꯏꯔꯀꯥꯟꯗ, ꯑꯁꯤꯒꯨꯝꯕ ꯇꯧꯒꯗꯕ ꯏꯃꯤꯗꯤꯌꯦꯠ ꯁ꯭ꯇꯦꯞ ꯃꯌꯥꯝꯁꯤ ꯇꯧꯗꯦ꯫ ꯁꯨꯗ ꯄꯩꯁꯥ ꯄꯤꯁꯜꯂꯝꯃꯦ ꯈꯛꯇ ꯉꯥꯡꯉꯒ ꯂꯩꯔꯦ, ꯀꯣꯡꯒ꯭ꯔꯦꯁꯅ ꯍꯥꯏ ꯍꯥꯏ꯫ ꯁꯨꯗ ꯄꯩꯁꯥ ꯄꯤꯁꯜꯂꯝꯃꯤꯁꯦ, ꯁꯨ ꯆꯠꯅꯗ꯭ꯔꯦ, ꯁꯨ ꯄꯥꯝꯗꯦ ꯍꯥꯏꯔꯒ ꯁꯨꯗ ꯄꯩꯁꯥ ꯄꯤꯁꯟꯕ ꯌꯥꯕ ꯅꯠꯇꯦꯕ꯫ ꯁꯨ ꯆꯠꯅꯗ꯭ꯔꯦ, ꯃꯈꯥ ꯇꯥꯅ ꯑꯦꯛꯁꯇꯦꯟ ꯇꯧꯗ꯭ꯔꯦ ꯍꯥꯏꯔꯒ ꯀꯩꯗꯧꯕꯒꯤ ꯁꯨꯗ ꯄꯩꯁꯥ ꯄꯤꯁꯜꯂꯤꯕꯅꯣ? ꯑꯩꯅ ꯍꯥꯏꯅꯤꯡꯉꯤꯗꯤ, ꯅꯣꯏꯅ ꯀꯣꯡꯒ꯭ꯔꯦꯁꯅ ꯁꯥꯏꯟ ꯇꯧꯅꯔꯝꯕ ꯁꯨꯒꯤ ꯃꯤꯂꯤꯇꯦꯟꯁ, ꯀꯨꯀꯤ ꯃꯤꯂꯤꯇꯦꯟꯁ ꯃꯌꯥꯝꯗꯨꯅꯅꯦ ꯉꯁꯤ ꯅꯣꯡꯃꯩ ꯀꯥꯞꯊꯔꯛꯑꯒ ꯃꯤ ꯍꯥꯠꯂꯤꯁꯤ ꯍꯥꯏꯅ BJPꯅ ꯍꯥꯏꯕꯤꯕꯗꯣ, ꯑꯩꯈꯣꯏꯅ ꯍꯥꯏꯖꯔꯤꯅ ꯅꯣꯡꯃꯩ ꯀꯥꯞꯊꯔꯛꯑꯒ ꯃꯤ ꯍꯥꯠꯂꯤꯕ ꯃꯤꯂꯤꯇꯦꯟꯁ ꯃꯌꯥꯝꯗꯣ ꯐꯥꯖꯤꯜꯂꯒ ꯊꯝꯃꯣ ꯍꯥꯏꯕ, ꯃꯐꯝ ꯆꯥꯅ ꯍꯥꯟꯅ ꯀꯣꯡꯒ꯭ꯔꯦꯁꯅ ꯄꯥꯜꯂꯤꯉꯩ ꯃꯇꯝꯗ ꯊꯝꯃꯝꯕ ꯑꯗꯨꯃꯥꯏꯅ꯫ ꯀꯥꯞꯊꯔꯛꯏꯕ ꯈꯨꯠꯂꯥꯏ ꯅꯣꯡꯃꯩ ꯃꯌꯥꯝꯗꯣ ꯇꯥꯞ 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 ꯐꯥꯖꯤꯜꯂꯒ ꯂꯧꯁꯜꯂꯒ ꯃꯥꯒꯤ ꯊꯝꯐꯝꯗꯨꯗ ꯗꯕꯜ ꯂꯣꯛ ꯇꯧꯔꯒ ꯁꯤꯜ ꯇꯧꯔ ꯊꯝꯃꯣꯕ꯫ ꯀꯗꯥꯏꯗꯩ ꯅꯣꯡꯃꯩꯅ ꯀꯥꯞꯄꯛꯄꯅꯣ ꯌꯦꯡꯁꯦ ꯍꯥꯏꯕꯅꯦ ꯑꯩꯈꯣꯏꯅ ꯍꯥꯏꯖꯕꯗꯤ꯫ ꯑꯁꯤꯒꯨꯝꯕ ꯃꯌꯥꯝꯁꯦ ꯇꯧꯗꯦ꯫ ꯑꯗꯣ ꯃꯃꯥꯡꯗ ꯑꯩꯈꯣꯏꯅ ꯑꯃꯒꯤ ꯑꯃꯒꯤ ꯋꯥ ꯅꯠꯆꯗꯕꯤꯗ KNAꯒꯤ ꯂꯤꯗꯔ ꯊꯥꯡꯕꯣꯏ ꯍꯥꯎꯀꯤꯞꯁꯦ, ꯃꯁꯤꯅ ꯀꯔꯤ ꯇꯧꯔꯝꯃꯦ? ꯏꯂꯦꯛꯁꯟ ꯃꯃꯥꯡꯗ ꯑꯩꯈꯣꯏ ꯂꯣꯏꯅ ꯄ꯭ꯔꯨꯐ ꯂꯩꯕꯅꯦ꯫ ꯅꯦꯝꯆꯥ ꯀꯤꯞꯒꯦꯟꯒꯤ, ꯑꯣꯅꯔꯦꯕꯜ ꯃꯤꯅꯤꯁꯇꯔ BJPꯒꯤ ꯅꯦꯝꯆꯥ ꯀꯤꯞꯒꯦꯟꯒꯤ ꯂꯣꯏꯅꯕꯁꯦ, ꯊꯥꯡꯕꯣꯏ ꯀꯤꯞꯒꯦꯟꯁꯦ, ꯃꯥꯁꯦ ꯀꯨꯀꯤ ꯅꯦꯁꯅꯦꯜ ꯐ꯭ꯔꯟꯠꯀꯤ ꯄ꯭ꯔꯦꯁꯤꯗꯦꯟꯠꯅꯦꯕ, ꯃꯤꯂꯤꯇꯦꯟꯠ ꯒ꯭ꯔꯨꯞ ꯑꯃꯒꯤ ꯄ꯭ꯔꯦꯁꯤꯗꯦꯟꯠꯅꯦꯕ ꯇꯧꯔꯤ ꯃꯌꯥꯝꯁꯦ꯫ ꯑꯗꯨꯅ ꯍꯥꯏꯔꯤꯕ ꯃꯌꯥꯝꯁꯦ ꯆꯌꯦꯠꯅꯔꯒ ꯃꯔꯛꯁꯤꯗ ꯁꯤꯡꯖꯨ ꯁꯥꯕꯅꯦꯕ BJPꯒꯤ ꯀꯦꯕꯤꯅꯦꯠ ꯃꯤꯅꯤꯁꯇꯔ ꯑꯣꯏꯔꯤꯕ, MLA ꯑꯣꯏꯔꯤꯕ BJPꯒꯤ ꯑꯁꯣꯝ ꯁꯥꯏꯠꯀꯤ ꯃꯌꯥꯝꯁꯦ꯫ ꯃꯁꯤ ꯌꯦꯡꯉꯒ ꯂꯩꯔꯤꯕ ꯋꯥꯍꯩ ꯑꯃꯠꯇ ꯍꯥꯏꯕ ꯉꯝꯗꯕꯁꯦ, ꯃꯁꯤꯅꯦꯕ ꯂꯥꯏꯕꯛ ꯌꯥꯝ ꯊꯤꯔꯤꯁꯦ꯫ ꯑꯗꯨꯒ ꯑꯩꯒꯤꯁꯤ ꯃꯇꯝ ꯃꯤꯅꯤꯠ 2 ꯌꯥꯔꯤꯕ꯭ꯔꯥ? ꯃꯇꯝꯗꯤ ꯑꯣꯜꯃꯣꯁ ꯂꯣꯏꯁꯤꯜꯂꯛꯇ꯭ꯔꯕꯅꯦ꯫ ꯑꯣ, ꯍꯣꯏ꯫ ꯑꯩ ꯑꯗꯨꯝ ꯂꯣꯏꯁꯤꯟꯖꯒꯦ꯫ ꯑꯩ ꯏꯆꯝ ꯆꯝꯅ ꯑꯩ ꯂꯥꯏꯟ ꯑꯃꯅꯤ ꯈꯛꯇꯪ ꯍꯥꯏꯖꯍꯧꯒꯦ ꯇꯧꯕꯅꯦ꯫ ꯀꯩꯅꯣꯁꯦ, ꯑꯩꯈꯣꯏꯅ, ꯀꯔꯤ ꯍꯥꯏꯅꯤ, ꯃꯤꯡꯁꯦꯟꯁꯦ, ꯃꯤꯡꯁꯦꯟ ꯌꯦꯡꯕ ꯃꯇꯝꯗ ꯑꯩꯈꯣꯏꯅ ꯏꯁꯥꯒꯤ, ꯑꯩ ꯃꯨꯕꯁꯦ ꯑꯩ ꯃꯤꯡꯁꯦꯟꯗ ꯑꯗꯨꯝ ꯃꯨꯅ ꯇꯥꯅꯤꯕ, ꯀꯩꯁꯨ ꯉꯧꯊꯣꯔꯛꯑꯣꯏꯕ꯫ ꯑꯩ ꯁꯛ ꯊꯤꯕ, ꯑꯩ ꯃꯨꯕꯁꯦ ꯃꯤꯡꯁꯦꯟꯗ ꯑꯩꯒꯤ ꯁ꯭ꯋꯥꯏꯗ ꯐꯠꯇꯕ ꯑꯃ ꯄꯛꯑꯁꯨ, ꯑꯃꯣꯠꯄ ꯑꯃ ꯄꯛꯑꯁꯨ, ꯃꯤꯡꯁꯦꯟꯗ ꯑꯗꯨꯒ ꯆꯞ ꯃꯥꯟꯅꯅꯅꯦꯕ ꯔꯤꯐ꯭ꯂꯦꯛ ꯇꯧꯔꯛꯇꯣꯏꯁꯦ꯫ ꯑꯗꯨꯃꯥꯏꯅ ꯁꯣꯁꯥꯏꯇꯤꯁꯤꯗ ꯂꯩꯔꯤꯕ, ꯉꯁꯤ ꯈꯨꯟꯅꯥꯏꯁꯤꯗ ꯂꯩꯔꯤꯕ ꯄ꯭ꯔꯖꯥ ꯃꯤꯌꯥꯝꯁꯦ, ꯃꯁꯤꯅ ꯃꯤꯡꯁꯦꯜ ꯑꯃꯅꯦꯕ, ꯃꯁꯤꯅ ꯃꯤꯡꯁꯦꯜꯅꯦꯕ꯫ ꯁꯔꯀꯥꯔꯁꯦ ꯃꯁꯤꯅ ꯇꯧꯔꯤꯕ ꯊꯕꯛ ꯊꯧꯔꯝ ꯈꯨꯗꯤꯡꯃꯛꯁꯤ ꯐꯩ ꯅꯠꯇ꯭ꯔꯒ ꯐꯠꯇꯦ, ꯃꯤꯌꯥꯝꯅ ꯌꯥꯏ ꯅꯠꯇ꯭ꯔꯒ ꯌꯥꯗꯦ, ꯄꯥꯝꯃꯦ ꯅꯠꯇ꯭ꯔꯒ ꯄꯥꯝꯗꯦ ꯍꯥꯏꯔꯤꯕꯁꯦ, ꯃꯁꯤ ꯃꯤꯡꯁꯦꯟꯁꯤꯗ ꯔꯤꯐ꯭ꯂꯦꯛ ꯇꯧꯔꯛꯀꯗꯣꯏꯅꯦꯕ, ꯊꯛꯇꯣꯔꯛꯀꯗꯣꯏꯅꯦꯕ꯫ ꯃꯤꯡꯁꯦꯟꯁꯤ ꯀꯅꯥꯅ ꯑꯣꯏ? ꯑꯩꯈꯣꯏ ꯁꯣꯁꯥꯏꯇꯤꯗ ꯄ꯭ꯔꯖꯥꯅ ꯑꯣꯏꯌꯦꯕ꯫ ꯑꯗꯣ ꯁꯔꯀꯥꯔꯅ ꯇꯧꯔꯤꯕ ꯈꯨꯗꯤꯡꯃꯛꯁꯦ ꯑꯄꯦꯟ ꯄꯦꯟꯗ, ꯑꯄꯥꯝ ꯄꯥꯝꯗ, ꯃꯈꯣꯏꯒꯤ ꯑꯁꯣꯏꯕ ꯈꯨꯗꯣꯝꯕꯤ ꯊꯤꯜꯂ ꯇꯥꯛꯄ, ꯁꯤ ꯑꯃꯗꯤ ꯌꯥꯏ, ꯁꯤ ꯑꯃꯗꯤ ꯌꯥꯗꯦ, ꯁꯤ ꯑꯃꯗꯤ ꯂꯥꯜꯂꯦ, ꯅꯈꯣꯏꯅ ꯇꯧꯔꯤꯗꯨ ꯁꯤ ꯑꯃꯗꯤ ꯐꯠꯇꯦ ꯍꯥꯏꯕꯁꯦ, ꯃꯁꯤꯗ ꯁꯥꯎꯔꯤꯕꯁꯦ, ꯃꯁꯤ ꯃꯁꯥꯗ ꯄꯛꯏꯕ ꯑꯃꯣꯠꯄꯗꯣ, ꯑꯃꯣꯠꯄ ꯄꯛꯑꯦ, ꯁꯤ ꯂꯧꯊꯣꯛꯑꯣ, ꯃꯤ ꯃꯌꯥꯝ ꯃꯃꯥꯡꯗ ꯆꯠꯈꯤꯕ ꯇꯥꯔꯒꯗꯤ, ꯑꯃꯣꯠꯄꯗꯨ ꯃꯤꯅ ꯅꯣꯛꯅꯔꯛꯑꯅꯤ ꯍꯥꯏꯕꯁꯦ ꯑꯩꯈꯣꯏ ꯍꯥꯏꯐꯝ ꯊꯣꯛꯄꯅꯦꯕ꯫ ꯃꯤꯡꯖꯦꯜꯗꯨꯅ ꯑꯩꯉꯣꯟꯗ ꯇꯥꯛꯄꯤꯔꯛꯄꯅꯦꯕ꯫ ꯑꯗꯣ ꯁꯣꯁꯥꯏꯇꯤꯁꯤꯗ, ꯈꯨꯟꯅꯥꯏꯁꯤꯗ ꯂꯩꯔꯤꯕ ꯄ꯭ꯔꯖꯥ ꯃꯤꯌꯥꯝꯁꯤꯅ ꯁꯔꯀꯥꯔꯁꯤꯒꯤ ꯑꯁꯦꯡꯕ ꯋꯥꯐꯝꯁꯤꯡꯗꯨ ꯊꯝꯃꯛꯄ ꯃꯇꯝꯗ ꯑꯩꯈꯣꯏ ꯁꯔꯀꯥꯔꯅ ꯁꯥꯎꯐꯝ ꯊꯣꯛꯇꯦ꯫ ꯑꯗꯨꯒ ꯃꯁꯤꯗꯩꯗ ꯇꯥꯗꯕ ꯇꯥꯔꯒꯗꯤ ꯑꯩꯈꯣꯏ ꯂꯝꯕꯤ ꯁꯣꯔꯣꯛꯇ ꯂꯩꯔꯤꯕ ꯃꯤꯡꯖꯦꯜ ꯌꯦꯡꯅꯤ ꯈꯪꯉꯛꯇ꯭ꯔꯕ, ꯑꯩꯈꯣꯏꯒꯤ ꯋꯥꯈꯜ ꯆꯣꯏꯔꯕ ꯃꯌꯥꯝ, ꯑꯗꯨꯃꯥꯏꯅ ꯇꯧꯕ ꯁꯔꯀꯥꯔ ꯑꯃꯔꯥ ꯍꯥꯏꯗꯅ ꯃꯤꯌꯥꯝꯅ, ꯑꯗꯨꯒ ꯄꯥꯡꯈꯛ ꯑꯣꯏꯔꯦꯅ ꯍꯥꯏꯅꯈꯤꯒꯗ꯭ꯔꯥꯅ ꯑꯩꯈꯣꯏꯗꯤ ꯅꯨꯡꯉꯥꯏꯇꯦꯕ꯫ ꯁꯔꯀꯥꯔꯁꯤ ꯕ꯭ꯔꯦꯟ ꯆꯣꯏꯔꯕ, ꯋꯥꯈꯜ ꯌꯥꯎꯗ꯭ꯔꯕ ꯑꯃꯔꯥ ꯍꯥꯏꯈꯤꯅꯤꯕ꯫ ꯑꯗꯣ ꯑꯁꯤꯒꯨꯝꯕ ꯃꯌꯥꯝꯁꯦ ꯑꯣꯀꯦ, ꯕꯪꯀꯤꯝ, ꯑꯩ ꯀ꯭ꯂꯤꯌꯥꯔ ꯍꯧꯖꯤꯛꯀꯤꯗꯣ ꯑꯝꯇ ꯆꯪꯖꯔꯛꯀꯦ, ꯍꯧꯖꯤꯛꯀꯤ ꯋꯥꯔꯤꯗꯣ꯫ ꯅꯠꯇꯦ, ꯀꯩꯅꯣꯗꯣ꯫ ꯗꯥ ꯌꯥꯏꯐꯕ ꯑꯝꯇ ꯆꯪꯖꯔꯛꯀꯦ꯫ ꯋꯥꯈꯜ ꯆꯣꯏꯕꯒꯤ ꯃꯇꯥꯡꯗ꯫ ꯁ꯭ꯔꯤ ꯔꯥꯍꯨꯜ ꯒꯥꯟꯙꯤꯅ ꯀꯩꯅꯣ ꯇꯧꯋꯦ ꯍꯥꯏꯕꯁꯦ, ꯁ꯭ꯔꯤ ꯔꯥꯍꯨꯜ ꯒꯥꯟꯙꯤꯅ ꯑꯩꯈꯣꯏꯒꯤ ꯍꯥꯞ ꯁꯔꯠ ꯂꯤꯠꯂꯒ ꯄꯥꯔꯂꯤꯌꯥꯃꯦꯟ ꯍꯥꯎꯁ ꯃꯅꯨꯡꯗ ꯂꯥꯛꯑꯒ ꯀꯣꯟꯁꯇꯤꯇ꯭ꯌꯨꯁꯟ ꯄꯥꯏꯔꯒ ꯀꯣꯟꯁꯇꯤꯇ꯭ꯌꯨꯁꯟ ꯌꯥꯝꯅ ꯅꯨꯡꯁꯤꯕ ꯁꯥꯏ ꯈꯣꯠꯂꯦꯅ BJPꯅ ꯍꯥꯏꯕꯤꯕꯗꯣ, ꯀꯔꯣꯔ ꯀꯔꯣꯔ ꯇꯥꯕ ꯗ꯭ꯔꯦꯁ ꯁꯦꯠꯂꯒ ꯀꯣꯟꯁꯇꯤꯇ꯭ꯌꯨꯁꯟ ꯄꯥꯏꯔꯒ ꯍꯦꯛꯇ ꯀꯣꯟꯁꯇꯤꯇ꯭ꯌꯨꯁꯟ ꯅꯨꯡꯁꯤꯒꯗꯕ ꯅꯠꯇꯦ꯫ ꯑꯗꯨꯒ ꯃꯁꯥ ꯅꯥꯟꯅ ꯅꯥꯟꯅ ꯀꯣꯟꯁꯇꯤꯇ꯭ꯌꯨꯁꯟ ꯄꯥꯏꯔꯤꯕ, ꯌꯥꯝꯅ ꯆꯤꯡ ꯂꯦꯝꯅ ꯀꯣꯠ ꯁꯨꯠ ꯇꯥꯏ ꯇꯧꯔꯤꯕ, ꯑꯇꯥꯡ ꯑꯇꯥꯡꯕ ꯂꯥꯛ ꯂꯥꯛ ꯄꯤꯕ, ꯀꯔꯣꯔ ꯀꯔꯣꯔ ꯄꯤꯕ ꯀꯣꯠ ꯁꯨꯠ ꯇꯥꯏ ꯂꯤꯠꯂꯒ ꯀꯣꯟꯁꯇꯤꯇ꯭ꯌꯨꯁꯟꯗꯤ ꯈꯣꯡꯒꯥꯎꯅꯔꯒ, ꯀꯣꯟꯁꯇꯤꯇ꯭ꯌꯨꯁꯟꯅ ꯄꯤꯔꯤꯕ ꯆꯠꯅ ꯀꯥꯡꯂꯣꯟ, ꯆꯠꯅ ꯄꯊꯥꯞ ꯃꯌꯥꯝꯗꯨꯕꯨꯅ ꯚꯥꯏꯑꯣꯂꯦꯠ ꯇꯧꯔꯦ ꯍꯥꯏꯔꯀꯥꯟꯗ, ꯀꯣꯟꯁꯇꯤꯇ꯭ꯌꯨꯁꯟ ꯅꯨꯡꯁꯤꯕ ꯁꯥꯕꯗꯨꯅ ꯀꯣꯟꯁꯇꯤꯇ꯭ꯌꯨꯁꯟ ꯅꯨꯡꯁꯤꯕ ꯀꯧꯔꯣꯏ꯫ ꯀꯣꯟꯁꯇꯤꯇ꯭ꯌꯨꯁꯟꯗꯨ ꯇꯤ ꯁꯔꯠ ꯂꯤꯠꯀꯦꯔꯥ, ꯀꯔꯤ ꯂꯤꯠꯀꯦꯔꯥ ꯌꯥꯏ꯫ ꯀꯨꯔꯇꯥ ꯄꯥꯏꯖꯃꯥ ꯁꯦꯠꯂꯒ ꯈꯛꯇ ꯅꯦꯇꯥꯅꯦ ꯍꯥꯏꯒꯗꯕ ꯅꯠꯇꯦ, ꯄꯣꯂꯤꯇꯤꯁꯤꯌꯟꯅꯦ ꯍꯥꯏꯒꯗꯕ ꯅꯠꯇꯦ꯫ ꯁꯦꯃꯤ ꯐꯣꯔꯃꯦꯜꯅꯦ ꯃꯍꯥꯛꯅ ꯁꯦꯠꯂꯤꯕ ꯗ꯭ꯔꯦꯁꯇꯣ, ꯀꯦꯖꯨꯋꯦꯜꯅꯦ, ꯀꯩꯁꯨ ꯀꯥꯏꯗꯦ ꯃꯗꯨꯗꯩꯗ꯫ ꯑꯗꯣ ꯍꯥꯏꯔꯤꯕꯁꯤꯗꯩꯗꯅꯦ, ꯑꯩꯅ ꯍꯥꯏꯖꯅꯤꯡꯕꯗꯤ ꯀꯩꯅꯣ ꯍꯥꯏꯔꯀꯥꯟꯗ, ꯑꯩꯅ ꯑꯃ ꯂꯣꯏꯁꯤꯟꯖꯔꯛꯀꯦ꯫ ꯑꯗꯨꯅ ꯀꯣꯟꯁꯇꯤꯇ꯭ꯌꯨꯁꯟ ꯈꯣꯡꯒꯥꯎꯅꯔꯤꯕ BJPꯅ ꯀꯔꯣꯔ ꯀꯔꯣꯔ ꯇꯤꯡꯅ, ꯂꯥꯛ ꯂꯥꯛ ꯇꯤꯡꯅ ꯑꯇꯥꯡ ꯑꯇꯥꯡꯕ ꯗ꯭ꯔꯦꯁ ꯁꯦꯠꯆꯜꯂꯒ ꯀꯣꯟꯁꯇꯤꯇ꯭ꯌꯨꯁꯟ ꯅꯨꯡꯁꯤ ꯍꯥꯏꯕꯗꯨꯗꯤ ꯌꯥꯔꯣꯏ꯫ ꯃꯈꯣꯏꯅ ꯁꯦꯠꯂꯤꯕ ꯗ꯭ꯔꯦꯁ ꯃꯌꯥꯝꯗꯣ, ꯃꯗꯣ ꯄꯕ꯭ꯂꯤꯛꯀꯤ ꯄ꯭ꯔꯣꯄꯔꯇꯤꯅꯦ, ꯄꯕ꯭ꯂꯤꯛꯀꯤ ꯄꯩꯁꯥꯅꯦ, ꯄ꯭ꯔꯖꯥ ꯃꯤꯌꯥꯝꯒꯤ ꯄꯩꯁꯥꯅꯦ ꯍꯥꯏꯕꯁꯤꯁꯨ ꯃꯈꯣꯏꯅ ꯀꯥꯎꯗꯕ ꯐꯩ꯫ ꯑꯗꯨꯅ "Never judge a book by its cover" ꯍꯥꯏꯕꯗꯣ꯫ ꯑꯗꯨꯅ ꯑꯁꯨꯃꯥꯏꯅ ꯂꯩꯕꯥꯛꯀꯤ ꯏꯁꯨꯁꯤꯗ ꯐꯣꯀꯁ ꯇꯧꯒꯦꯗꯤ ꯍꯥꯏꯗꯅ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯅ ꯁꯤꯒꯤ ꯀ꯭ꯔꯤꯇꯤꯀꯦꯜ ꯖꯪꯆꯔꯁꯤꯗ ꯔꯥꯍꯨꯜ ꯒꯥꯟꯙꯤꯒꯤ ꯀꯔꯤ ꯗ꯭ꯔꯦꯁ ꯁꯦꯠꯂꯤꯅ ꯄꯥꯅꯔꯒ ꯂꯩꯕꯗꯣ, ꯔꯥꯍꯨꯜ ꯒꯥꯟꯙꯤ ꯁꯦꯟꯅꯔꯒ ꯂꯩꯌꯨ ꯍꯥꯏꯕ ꯅꯠꯇꯦ꯫ ꯃꯅꯤꯄꯨꯔ ꯄ꯭ꯔꯖꯥ ꯁꯦꯟꯅꯧ, ꯃꯅꯤꯄꯨꯔ ꯄ꯭ꯔꯖꯥꯒꯤ ꯑꯋꯥ ꯑꯅꯥ ꯇꯥꯔꯕ ꯃꯌꯥꯝꯁꯦ ꯃꯁꯤ ꯀꯣꯛꯍꯜꯂꯣ ꯍꯥꯏꯕꯅꯦꯕ꯫ ꯗ꯭ꯔꯦꯁ ꯄꯥꯅꯔꯒ ꯂꯩꯌꯣ ꯍꯥꯏꯕ ꯅꯠꯇꯦꯗ ꯑꯩꯈꯣꯏꯅ ꯍꯥꯏꯖꯕꯗꯤ꯫ ꯑꯩ ꯁꯨꯃꯥꯏꯅ ꯑꯣꯀꯦ, ꯕꯪꯀꯤꯝꯗ ꯀꯣꯏꯁꯟ ꯑꯃꯇꯪ ꯋꯥꯠꯍꯧꯔꯦ꯫ ꯕꯪꯀꯤꯝꯗ ꯌꯦꯁ ꯑꯣꯔ ꯅꯣꯗꯪ ꯍꯥꯏꯕꯤꯌꯣ꯫ ꯃꯅꯤꯄꯨꯔꯒꯤ ꯏꯔꯥꯡ ꯂꯩꯔꯝꯕꯅ ꯃꯔꯝ ꯑꯣꯏꯔꯒ ꯀꯣꯡꯒ꯭ꯔꯦꯁꯅ ꯚꯣꯠ ꯀꯥꯕꯅꯦꯁꯦ ꯆꯨꯝꯃꯤ ꯅꯠꯇ꯭ꯔꯒ ꯂꯥꯜꯂꯤ, yes or no? No, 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 no. It is completely wrong. ꯑꯗꯨꯒꯤ ꯑꯦꯛꯁꯄ꯭ꯂꯦꯟ ꯇꯧꯕꯒꯤꯗꯤ ꯃꯇꯝꯗꯤ ꯃꯁꯤꯅ ꯐꯣꯜꯁ ꯑꯦꯂꯤꯒꯦꯁꯟ ꯑꯣꯐ BJPꯅꯦ ꯍꯥꯏꯕ ꯅꯨꯡꯉꯥꯏꯕꯒꯤꯗꯃꯛꯇ꯫ ꯑꯗꯨ ꯑꯩ ꯁꯨꯃꯥꯏꯅ ꯍꯥꯏꯖꯒꯦ꯫ ꯃꯇꯝ ꯂꯩꯔꯕꯨꯗꯤ ꯑꯩ ꯑꯦꯛꯁꯄ꯭ꯂꯦꯟ ꯇꯧꯕ ꯌꯥꯏ, ꯂꯩꯇꯕꯅꯤꯅ ꯃꯁꯤ ꯐꯣꯜꯁ ꯑꯦꯂꯤꯒꯦꯁꯟꯅꯦ꯫ ꯑꯗꯨꯒ ꯃꯁꯤ BJPꯅ ꯇꯧꯔꯨꯕ ꯃꯌꯥꯝꯗꯣ ꯃꯗꯨ ꯈꯪꯉꯛꯄꯗꯒꯤ ꯑꯩꯈꯣꯏ ꯃꯈꯣꯏꯒ ꯀꯩꯅꯣ ꯇꯧꯈꯤꯗꯕꯅꯦ ꯍꯥꯏꯕꯁꯦ, ꯃꯁꯤ ꯃꯤꯌꯥꯝꯅ ꯂꯣꯏꯅ ꯈꯪꯅꯔꯕ ꯄꯣꯠꯅꯤꯗ꯫ ꯑꯗꯨꯅ ꯃꯈꯣꯏꯅ ꯑꯗꯨꯃꯥꯏꯅ ꯆꯥꯔꯖ ꯇꯧꯕ ꯇꯥꯔꯒꯗꯤ, ꯃꯃꯥꯡꯒꯤ ꯏꯂꯦꯛꯁꯟꯗ ꯊꯝꯄꯤꯡ ꯃꯦꯖꯣꯔꯤꯇꯤ ꯑꯣꯏꯅ BJPꯅ ꯂꯦꯟꯁ꯭ꯂꯥꯏꯠ ꯚꯤꯛꯇꯔꯤ ꯀꯥꯔꯒ, ꯑꯣꯏꯔꯒ ꯃꯁꯤꯗꯩꯗ ꯁꯔꯀꯥꯔ ꯄꯥꯏꯔꯛꯏꯁꯤꯗꯤ, ꯃꯣꯏ ꯍꯦꯛꯇ ꯀꯨꯀꯤ ꯏꯟꯍꯦꯕꯤꯇꯦꯠ ꯑꯦꯔꯤꯌꯥꯁ ꯃꯌꯥꯝꯗ ꯃꯈꯣꯏꯅ ꯌꯥꯗ꯭ꯔꯦ ꯍꯥꯏꯔꯤꯕ, ꯅꯤꯌꯣꯝ ꯂꯥꯟꯅ ꯆꯪꯁꯤꯜꯂꯛꯄ ꯃꯤꯌꯥꯝꯅꯦ ꯍꯥꯏꯔꯤꯕ ꯀꯨꯀꯤ ꯏꯂꯤꯒꯦꯜ ꯏꯃꯤꯒ꯭ꯔꯦꯟꯠꯁ ꯃꯌꯥꯝꯗꯨ ꯂꯣꯏꯅ ꯃꯗꯨꯅ ꯚꯣꯠ ꯄꯤꯔꯒ ꯀꯨꯀꯤ ꯄꯨꯝꯅꯃꯛꯇꯒꯤ ꯍꯦꯜꯂꯒ ꯃꯣꯏꯅ BJPꯅ ꯁꯔꯀꯥꯔ ꯄꯥꯏꯈ꯭ꯔꯤꯕꯅꯦꯕ꯫ ꯃꯇꯝꯗꯨꯗꯗꯤ ꯑꯩꯈꯣꯏꯅ ꯃꯣꯏꯒ ꯀꯔꯤ ꯌꯥꯅꯔꯨꯏꯅ ꯑꯩꯈꯣꯏ ꯀꯩꯁꯨ ꯍꯥꯏꯈꯤꯗꯦꯕ꯫ ꯗꯥ ꯌꯥꯏꯐꯕ, ꯃꯇꯝ ꯈꯤꯇꯪ ꯄꯤꯕꯤꯔꯣ꯫ ꯀꯣꯡꯒ꯭ꯔꯦꯁꯅ ꯚꯣꯠ ꯀꯥꯔꯛꯑꯀꯥꯟꯗꯅ ꯑꯩꯈꯣꯏꯒ ꯂꯣꯟ ꯑꯟꯗꯔꯁ꯭ꯇꯦꯟꯗꯤꯡ ꯑꯃ ꯂꯩꯕꯒꯤꯅꯦ ꯍꯥꯏꯕ꯫ ꯃꯈꯣꯏꯅ ꯊꯝꯄꯤꯡ ꯃꯦꯖꯣꯔꯤꯇꯤ ꯀꯥꯔꯒ ꯅꯈꯣꯏꯒꯤ ꯄꯣꯂꯤꯇꯤꯀꯦꯜ ꯁꯣꯂꯨꯁꯟ ꯄꯨꯔꯛꯀꯅꯤ, ꯅꯈꯣꯏꯒꯤ ꯃꯇꯦꯡ ꯄꯥꯡꯒꯅꯤ ꯍꯥꯏꯗꯅ ꯌꯥꯅꯊꯣꯛꯎꯔꯗꯅ ꯂꯩꯕꯥꯛ ꯋꯥꯊꯣꯛ ꯑꯣꯏꯔꯤꯕ ꯄꯥꯔꯂꯤꯌꯥꯃꯦꯟꯗ ꯅꯤꯜꯂꯤꯕ ꯃꯌꯥꯝꯗꯣ, ꯃꯗꯨꯗꯗꯤ ꯀꯩꯝꯇ ꯍꯥꯏꯗꯦ꯫ ꯑꯗꯨꯒ ꯉꯁꯥꯏ ꯁ꯭ꯔꯤ ꯑꯩꯈꯣꯏꯒꯤ MP ꯑꯣꯖꯥ ꯕꯤꯃꯣꯜ ꯑꯀꯣꯏꯖꯝꯅ ꯋꯥ ꯃꯤꯅꯤꯠ ꯈꯔꯗꯪ ꯉꯥꯡꯉꯒ ꯀꯩꯗꯧꯕꯒꯤ ꯑꯩꯈꯣꯏ ꯑꯁꯥꯝꯒꯤ MP Shri ꯒꯧꯔꯕ ꯒꯣꯒꯣꯏꯅ ꯄꯨꯡꯈꯥꯏ ꯑꯃ ꯍꯦꯟꯅ ꯉꯥꯡꯉꯤꯅꯣ ꯍꯥꯏꯕꯗꯣ, ꯑꯩꯈꯣꯏ ꯄꯥꯔꯂꯤꯌꯥꯃꯦꯟꯠꯀꯤ ꯅꯣꯔꯝꯁ ꯃꯌꯥꯝ ꯂꯩ꯫ ꯃꯥꯅ ꯗꯤꯄꯨꯇꯤ LOPꯅꯦ ꯑꯣꯏꯔꯤꯁꯤ ꯍꯧꯖꯤꯛ꯫ ꯗꯤꯄꯨꯇꯤ LOP ꯑꯃꯒ ꯐꯥꯔꯁ ꯇꯥꯏꯝ ꯀꯥꯔꯛꯄ MP junior ꯑꯃꯒ ꯑꯩꯈꯣꯏ ꯃꯥꯟꯅꯗꯦ꯫ ꯑꯗꯨꯒ ꯏꯁꯨ ꯄꯨꯈꯠꯀꯦ ꯍꯥꯏꯕ ꯃꯇꯝꯗꯁꯨ ꯑꯩꯈꯣꯏ ꯍꯥꯏꯔꯤꯕ ꯃꯌꯥꯝꯁꯦ, ꯃꯁꯤ BJPꯅ ꯃꯅꯤꯄꯨꯔꯒꯤ ꯏꯁꯨꯕꯨ ꯄꯜꯂꯛꯑꯒꯗꯤ ꯑꯩꯈꯣꯏ ꯑꯣꯜꯋꯦꯁ ꯅꯦꯒ꯭ꯂꯦꯛ ꯇꯧꯅꯕ, ꯀꯛꯊꯠꯅꯕ ꯑꯗꯨꯝ ꯍꯣꯠꯅꯩ ꯍꯥꯏꯕꯁꯦ Okay, thank you. ꯃꯤꯌꯥꯝꯅ ꯂꯣꯏꯅ ꯈꯪꯅꯔꯕ ꯉꯥꯛꯇꯅꯤ꯫ Thank you, ꯄꯝꯀꯤꯟ, ꯄꯝꯀꯤꯟ꯫